ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯏꯪ 2013ꯒꯤ ꯐꯦꯕ꯭ꯔꯨꯋꯥꯔꯤꯒꯤ ꯇꯥꯔꯤꯛ 14ꯗ ꯃꯅꯤꯄꯨꯔ ꯁ꯭ꯇꯦꯠ ꯀꯦꯕꯤꯅꯦꯠꯅ ꯃꯤꯐꯝ ꯑꯃ ꯄꯥꯡꯊꯣꯛꯇꯨꯅ ꯃꯅꯤꯄꯨꯔꯗ ꯇꯣꯕꯦꯀꯣ ꯍꯥꯏꯕꯗꯤ ꯍꯤꯗꯥꯛ ꯃꯅꯥꯒꯤ ꯄꯣꯠꯂꯝꯁꯤꯡ ꯑꯁꯤ, ꯃꯔꯨꯑꯣꯏꯅ ꯑꯩꯈꯣꯏꯒꯤ ꯅꯣꯟ ꯁ꯭ꯃꯣꯀꯤꯡ ꯄꯣꯠꯂꯝꯁꯤꯡ ꯑꯁꯤ ꯃꯅꯤꯄꯨꯔꯗ ꯄꯨꯁꯜꯂꯛꯄ, ꯂꯩꯕ, ꯌꯣꯟꯕꯗ ꯑꯊꯤꯡꯕ ꯊꯝꯅꯕꯒꯤ ꯋꯥꯔꯦꯞ ꯂꯧꯈ꯭ꯔꯕ ꯃꯇꯨꯡꯗ, ꯉꯁꯤ ꯑꯣꯜꯃꯣꯁ ꯆꯍꯤ 2 ꯍꯦꯜꯂꯕ ꯐꯥꯎꯕ ꯑꯁꯤꯗ ꯃꯅꯤꯄꯨꯔꯗ ꯍꯥꯏꯔꯤꯕ ꯋꯥꯔꯦꯞ ꯑꯁꯤ ꯂꯧꯈ꯭ꯔꯕ ꯃꯇꯨꯡꯗ ꯃꯁꯤ ꯏꯝꯄ꯭ꯂꯤꯃꯦꯟ ꯇꯧꯕ ꯉꯝꯗꯗꯅ ꯉꯁꯤ ꯐꯥꯎꯕꯗ ꯍꯤꯗꯥꯛ ꯃꯅꯥꯒꯤ ꯄꯣꯠꯂꯝꯁꯤꯡ ꯑꯁꯤ ꯌꯥꯝꯅ ꯐꯣꯡꯅ ꯑꯃꯗꯤ ꯌꯥꯝꯅ ꯂꯥꯏꯅ ꯃꯅꯤꯄꯨꯔꯒꯤ ꯂꯩꯔꯛ ꯈꯨꯜꯂꯛ ꯃꯐꯝ ꯈꯨꯗꯤꯡꯃꯛꯇ ꯌꯥꯝ ꯂꯥꯏꯅ ꯐꯪꯉꯦ꯫ ꯃꯁꯤꯅ ꯃꯔꯝ ꯑꯣꯏꯗꯨꯅ ꯃꯅꯤꯄꯨꯔꯒꯤ ꯅꯍꯥꯁꯤꯡ, ꯑꯍꯜꯁꯤꯡ ꯑꯃꯠꯇ ꯈꯥꯏꯗꯅ, ꯅꯨꯄꯤ ꯑꯉꯥꯡ ꯈꯥꯏꯗꯅ, ꯃꯔꯨꯑꯣꯏꯅ ꯃꯍꯩꯔꯣꯏꯁꯤꯡ ꯐꯥꯎ ꯌꯥꯎꯅ ꯍꯥꯏꯔꯤꯕ ꯍꯤꯗꯥꯛ ꯃꯅꯥꯒꯤ ꯄꯣꯠꯂꯝꯁꯤꯡ ꯑꯁꯤ ꯆꯥꯔꯨꯕꯗꯒꯤ ꯍꯥꯏꯔꯤꯕ ꯃꯌꯥꯏ ꯀꯥꯏꯔꯕ ꯆꯤꯟꯖꯥꯛ ꯑꯁꯤꯒꯤ ꯂꯥꯡꯗ ꯏꯔꯥꯛꯅꯗꯨꯅ, ꯂꯥꯡꯗ ꯊꯨꯕꯒꯤ ꯃꯑꯣꯡꯗ ꯌꯥꯝꯅ ꯋꯥꯔꯕ ꯀꯟꯗꯤꯁꯟ ꯑꯃꯗ ꯂꯩꯔꯦ꯫ ꯍꯥꯏꯔꯤꯕ ꯁꯤꯆꯨꯋꯦꯁꯟ ꯑꯁꯤ ꯀꯔꯝ ꯊꯣꯛꯂꯤꯕꯅꯣ? ꯃꯔꯛꯇꯁꯨ ꯑꯩꯈꯣꯏꯒꯤ ꯐꯨꯗ ꯁꯦꯐꯇꯤ ꯑꯃꯗꯤ ꯁ꯭ꯇꯦꯟꯗꯔꯠ ꯋꯤꯡ ꯃꯅꯤꯄꯨꯔꯅ ꯌꯥꯝꯅ ꯀꯟꯅ ꯍꯣꯠꯅꯗꯅ ꯃꯅꯤꯄꯨꯔꯗꯒꯤ ꯗ꯭ꯔꯥꯏꯚ ꯀꯌꯥ ꯆꯠꯊꯗꯅ ꯍꯥꯏꯔꯤꯕ ꯇꯣꯉꯥꯟ ꯇꯣꯉꯥꯟꯕ ꯇꯣꯕꯦꯀꯣꯒꯤ ꯄꯣꯠꯂꯝꯁꯤꯡ ꯑꯁꯤ, ꯍꯤꯗꯥꯛ ꯃꯅꯥꯒꯤ ꯄꯣꯠꯂꯝꯁꯤꯡ ꯑꯁꯤ, ꯑꯩꯈꯣꯏ ꯒꯨꯠꯀꯥ, ꯑꯗꯒꯤ ꯑꯩꯈꯣꯏꯒꯤ ꯇꯂꯞꯅꯆꯤꯡꯕ ꯍꯥꯏꯔꯤꯕ ꯄꯣꯠꯂꯝ ꯃꯌꯥꯝ, ꯖꯔꯗꯥꯅꯆꯤꯡꯕꯁꯦ ꯐꯥꯒꯠꯇꯅ ꯌꯥꯝ ꯀꯟꯅꯗꯤ ꯗ꯭ꯔꯥꯏꯚ ꯆꯠꯊꯈꯤ꯫ ꯑꯗꯨꯕꯨ ꯁꯛꯁꯦꯁꯐꯨꯜ ꯑꯣꯏꯕ ꯉꯝꯗ꯭ꯔꯤꯕꯁꯤ ꯀꯔꯤꯒꯤꯅꯣ? ꯍꯧꯖꯤꯛꯁꯨ ꯑꯗꯨꯃꯛ ꯏꯐꯣꯡ ꯐꯣꯡꯅ ꯐꯪꯅꯔꯤꯕ ꯈꯩꯅꯤ, ꯖꯔꯗꯥ, ꯒꯨꯠꯀꯥ ꯌꯥꯝ ꯂꯥꯏꯅ ꯐꯪꯅꯔꯤꯕ, ꯑꯗꯨꯒ ꯃꯍꯩꯔꯣꯏꯁꯤꯡ ꯌꯥꯝ ꯄꯥꯝꯅ ꯆꯥꯅꯔꯤꯕ, ꯅꯨꯄꯤ ꯐꯥꯎꯕ ꯌꯥꯝ ꯆꯥꯅꯔꯛꯂꯤꯕ ꯑꯁꯤ ꯀꯔꯝꯅ ꯀꯟꯕ ꯉꯝꯒꯗꯧꯔꯤꯒꯦ, ꯀꯔꯝꯅ ꯀꯟꯕ ꯉꯝꯗ꯭ꯔꯤꯕꯅꯣ ꯍꯥꯏꯕꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, Coalition Against Drugs and Alcohol, ꯀꯥꯗꯥ ꯃꯅꯤꯄꯨꯔꯒꯤ ꯄ꯭ꯔꯁꯤꯗꯦꯟꯠ, ꯑꯍꯥꯟꯕꯃꯛꯇꯗ ꯌꯨꯝꯅꯥꯝ ꯔꯇꯟ ꯀꯨꯃꯥꯔꯅꯤ꯫ ꯑꯣꯖꯥ ꯇꯔꯥꯝꯅ ꯑꯣꯛꯆꯔꯤ꯫ Welcome to the show. Appreciate your joining. Also joining us, Food Safety and Standard Wing ꯃꯅꯤꯄꯨꯔꯒꯤ ꯍꯦꯗꯀ꯭ꯋꯥꯔꯇꯔ ꯑꯃꯗꯤ ꯏꯝꯐꯥꯜ ꯏꯁꯀꯤ ꯐꯨꯗ ꯁꯦꯐꯇꯤ ꯑꯣꯐꯤꯁꯔ ꯑꯣꯏꯕꯤꯔꯤꯕ ꯊꯧꯅꯥꯎꯖꯝ ꯁꯨꯅꯤꯜ ꯀꯨꯃꯥꯔꯅꯤ꯫ ꯑꯣꯖꯥ ꯁꯨꯅꯤꯜꯕꯨꯁꯨ ꯇꯔꯥꯝꯅ ꯑꯣꯛꯆꯔꯤ꯫ Welcome to the show. Appreciate your joining. ꯑꯗꯣ ꯑꯍꯥꯟꯕ ꯀ꯭ꯋꯦꯁꯆꯟꯁꯦ ꯑꯣꯖꯥ ꯑꯅꯤꯃꯛꯇ ꯑꯣꯄꯟ ꯑꯦꯟ ꯗꯤꯔꯦꯛ, ꯑꯣꯖꯥ ꯑꯅꯤꯃꯛꯅ ꯑꯗꯨꯝ ꯈꯨꯝꯕꯤꯕ ꯌꯥꯅꯤ꯫ ꯑꯗꯨꯕꯨ ꯃꯊꯪ ꯃꯊꯪ ꯈꯨꯝꯕꯤꯅꯕꯒꯤꯗꯃꯛꯇ ꯑꯩ ꯑꯣꯖꯥ ꯁꯨꯅꯤꯜꯗ ꯑꯗꯨꯝ ꯂꯥꯛꯆꯔꯒꯦ꯫ ꯑꯣꯖꯥ ꯁꯨꯅꯤꯜ, 2013, ꯉꯁꯤꯗꯒꯤ ꯆꯍꯤ 2 ꯃꯈꯥꯏꯒꯤ ꯃꯃꯥꯡ, ꯐꯦꯕ꯭ꯔꯨꯋꯥꯔꯤ ꯊꯥ ꯍꯥꯏꯁꯦ ꯌꯥꯝ ꯆꯍꯤ 2 ꯃꯈꯥꯏ ꯃꯃꯥꯡ ꯍꯥꯏꯇꯥꯔꯦ꯫ ꯆꯍꯤ 2 ꯃꯈꯥꯏ ꯃꯃꯥꯡꯁꯤꯗ ꯃꯅꯤꯄꯨꯔ ꯁ꯭ꯇꯦꯠ ꯀꯦꯕꯤꯅꯦꯠꯅ ꯋꯥꯔꯦꯞ ꯂꯧꯈ꯭ꯔ ꯃꯇꯨꯡꯗ ꯉꯁꯤ ꯐꯥꯎꯕ ꯍꯤꯗꯥꯛ ꯃꯅꯥꯒꯤ ꯄꯣꯠꯂꯝꯁꯤꯡ ꯑꯁꯤ ꯏꯝꯄꯣꯔꯠ ꯇꯧꯁꯤꯜꯂꯛꯄꯗ, ꯂꯩꯕ ꯌꯣꯟꯕꯗ ꯊꯤꯡꯕ ꯉꯝꯗ꯭ꯔꯤꯁꯤ ꯃꯔꯨꯑꯣꯏꯅ ꯁ꯭ꯀꯨꯜ, ꯀꯣꯂꯦꯖꯀꯤ, ꯍꯥꯏꯗꯤ ꯏꯟꯁꯇꯤꯇ꯭ꯌꯨꯁꯅꯦꯜ ꯑꯦꯔꯤꯌꯥꯗꯒꯤ 100 ꯃꯤꯇꯔꯒꯤ ꯋꯥꯡꯃꯗ ꯔꯦꯗꯤꯌꯁꯇ ꯂꯩꯍꯟꯕ ꯌꯥꯗꯦ ꯍꯥꯏꯕꯒꯤ ꯔꯥꯏꯠ ꯇꯨ ꯑꯦꯖꯨꯀꯦꯁꯟꯒꯤ ꯀꯩꯅꯣ, ꯑꯦꯛꯁꯤꯗ ꯌꯥꯎꯖꯔꯕ ꯄꯣꯠꯂꯝꯁꯤ ꯃꯁꯤ ꯏꯔꯥꯏ ꯂꯥꯏꯅ ꯑꯩꯈꯣꯏ ꯃꯅꯤꯄꯨꯔꯒꯤ ꯁ꯭ꯀꯨꯜ, ꯀꯣꯂꯦꯖꯀꯤ ꯒꯦꯠ ꯃꯃꯥꯡꯃꯛꯇꯗ ꯌꯥꯝ ꯂꯥꯏꯅ ꯐꯪꯗꯅ ꯃꯍꯩꯔꯣꯏꯁꯤꯡ ꯐꯥꯎꯕ ꯍꯥꯏꯔꯤꯕ ꯄꯣꯠꯂꯝꯁꯤꯡ ꯑꯁꯤꯗꯒꯤ ꯂꯥꯟꯊꯣꯛꯄ ꯉꯝꯗꯅ ꯃꯁꯤ ꯌꯥꯝꯅ ꯍꯥꯎꯅ, ꯌꯥꯝꯅ ꯂꯥꯏꯅ ꯆꯥꯅꯔꯤꯕꯁꯦ, ꯃꯁꯤ ꯀꯟꯕ ꯉꯝꯗ꯭ꯔꯤꯁꯤ ꯐꯨꯗ ꯁꯦꯐꯇꯤ ꯗꯤꯄꯥꯔꯠꯃꯦꯟꯗꯒꯤ, ꯒꯚꯔꯟꯃꯦꯟꯠꯀꯤ ꯗꯤꯄꯥꯔꯠꯃꯦꯟꯗꯒꯤ, ꯃꯤꯌꯥꯝꯒꯤ ꯁꯥꯏꯠꯇꯒꯤ ꯀꯔꯤ ꯑꯋꯥꯠꯄ ꯂꯩꯈ꯭ꯔꯕꯒꯦ? ꯀꯔꯝꯅ ꯃꯁꯤ ꯊꯤꯡꯕ ꯉꯝꯍꯧꯗ꯭ꯔꯤꯕꯅꯣ, ꯑꯣꯖꯥ? ꯃꯁꯤ ꯍꯥꯏꯖꯒꯦ꯫ ꯍꯧꯖꯤꯛ ꯑꯩꯈꯣꯏꯅ ꯃꯅꯤꯄꯨꯔꯗ ꯑꯩꯈꯣꯏꯒꯤ Food Safety and Standard Act, ꯑꯩꯈꯣꯏꯒꯤ 2006, Rule and Regulation 2011ꯁꯤ ꯑꯩꯈꯣꯏꯒꯤ ꯃꯃꯥꯡꯗ ꯑꯩꯈꯣꯏꯒꯤ ꯍꯧꯈꯤꯕ ꯑꯩꯈꯣꯏꯒꯤ PFA, Prevention of Food Adulteration Act 1954 and 55 ꯂꯩꯔꯝꯃꯤ꯫ ꯑꯗꯨꯒꯤ ꯃꯇꯨꯡꯗ ꯑꯩꯈꯣꯏꯒꯤ ꯍꯧꯖꯤꯛ ꯍꯥꯏꯔꯤꯕ Food Safety and Standard Act 206ꯁꯦ ꯑꯩꯈꯣꯏꯒꯤ ꯃꯅꯤꯄꯨꯔꯗ ꯑꯩꯈꯣꯏ ꯏꯝꯄ꯭ꯂꯤꯃꯦꯟ ꯇꯧꯕꯅꯤ꯫ ꯃꯅꯤꯄꯨꯔꯗ ꯑꯩꯈꯣꯏꯒꯤ ꯑꯦꯛꯁꯤꯅ ꯑꯩꯈꯣꯏꯒꯤ 2006ꯇ ꯑꯩꯈꯣꯏꯒꯤ ꯏꯝꯄ꯭ꯂꯤꯃꯦꯟ ꯇꯧꯕ ꯑꯣꯜ ꯑꯣꯐ ꯑꯩꯈꯣꯏꯒꯤ ꯏꯟꯗꯤꯌꯥꯗ ꯑꯩꯈꯣꯏ ꯆꯠꯅꯕ ꯍꯧꯈ꯭ꯔꯕꯁꯨ, ꯑꯗꯨꯒ ꯃꯅꯤꯄꯨꯔꯗ ꯑꯩꯈꯣꯏꯅ ꯆꯠꯅꯔꯛꯄꯗꯤ ꯑꯩꯈꯣꯏꯒꯤ ꯍꯧꯖꯤꯛ ꯂꯩꯔꯤꯕ ꯑꯩꯈꯣꯏꯒꯤ 5th August 2011 ꯑꯗꯥꯏꯗꯒꯤ ꯑꯩꯈꯣꯏꯒꯤ ꯌꯥꯝ ꯀꯟꯅ ꯑꯩꯈꯣꯏꯒꯤ ꯆꯠꯊꯔꯛꯄ ꯍꯧꯔꯦ꯫ ꯃꯁꯤ ꯑꯩꯈꯣꯏꯅ ꯍꯧꯖꯤꯛ ꯐꯨꯗ ꯁꯦꯐꯇꯤ ꯑꯦꯟ ꯁ꯭ꯇꯦꯟꯗꯔ ꯑꯩꯈꯣꯏꯒꯤ ꯑꯦꯟꯐꯣꯔꯁꯃꯦꯟ ꯋꯤꯡꯗ ꯂꯩꯖꯔꯤꯁꯦ ꯑꯩꯈꯣꯏꯒꯤ ꯗꯤꯁꯇ꯭ꯔꯤꯛ ꯃꯥꯄꯜꯒꯤ ꯑꯩꯈꯣꯏꯒꯤ ꯍꯣꯜ ꯇꯥꯏꯝ ꯑꯩꯈꯣꯏꯒꯤ ꯔꯤꯒꯨꯂꯔ ꯑꯣꯏꯕ ꯑꯩꯈꯣꯏꯒꯤ ꯑꯦꯄꯣꯏꯟꯃꯦꯟ ꯑꯩꯈꯣꯏꯒꯤ ꯑꯣꯏꯕ ꯑꯩꯈꯣꯏ ꯁ꯭ꯇꯥꯐꯀꯤ ꯁ꯭ꯇꯔꯦꯡꯁꯦ ꯑꯩꯈꯣꯏꯒꯤ one food safety officer in the district, per districtꯇ ꯑꯩꯈꯣꯏꯒꯤ ꯐꯨꯗ ꯁꯦꯐꯇꯤ ꯑꯣꯐꯤꯁꯥꯔ ꯑꯃꯃꯝ ꯂꯩꯖꯩ꯫ ꯑꯗꯨꯒ ꯑꯩꯈꯣꯏꯒꯤ ꯁꯕꯑꯣꯔꯗꯤꯅꯦꯠ ꯁ꯭ꯇꯥꯐꯁꯦ ꯑꯩꯈꯣꯏꯒꯤ ꯐꯨꯗ ꯁꯦꯐꯇꯤꯒꯤ ꯑꯣꯏꯕ ꯁ꯭ꯇꯦꯟꯗꯔ ꯋꯤꯡꯒꯤ ꯍꯥꯏꯕ ꯑꯩꯈꯣꯏꯒꯤ ꯀꯩꯅꯣꯁꯦ ꯍꯧꯖꯤꯛ ꯍꯧꯖꯤꯛ ꯔꯤꯀ꯭ꯔꯨꯠꯃꯦꯟ ꯔꯨꯜ ꯆꯠꯊꯗꯅ ꯑꯩꯈꯣꯏ ꯂꯩꯔꯤ꯫ ꯂꯩꯔꯤꯕ ꯄꯨꯝꯅꯃꯛꯁꯦ ꯑꯩꯈꯣꯏꯅ ꯃꯁꯤ ꯃꯦꯟ ꯄꯥꯋꯔꯒꯤ ꯑꯩꯈꯣꯏꯒꯤ ꯒꯚꯔꯟꯃꯦꯟꯠꯅ ꯑꯩꯈꯣꯏ ꯈꯪꯕꯤꯗꯅ ꯁ꯭ꯇꯦꯠ ꯀꯦꯕꯤꯅꯦꯠꯅ ꯑꯩꯈꯣꯏꯒꯤ ꯑꯋꯥꯠꯄ ꯁ꯭ꯇꯥꯐꯁꯤꯡ ꯑꯩꯈꯣꯏꯒꯤ ꯁ꯭ꯇꯔꯦꯡꯊꯟ ꯃꯄꯥꯡꯒꯜ ꯀꯟꯈꯠꯅꯕ ꯑꯩꯈꯣꯏꯒꯤ ꯍꯧꯖꯤꯛ ꯔꯤꯀ꯭ꯔꯨꯠꯃꯦꯟ ꯆꯠꯊꯅ ꯂꯩꯔꯦ꯫ ꯑꯩꯈꯣꯏ ꯍꯥꯏꯗꯣꯛꯄꯁꯨ ꯑꯩꯈꯣꯏ ꯐꯨꯗ ꯁꯦꯐꯇꯤ ꯑꯣꯐꯤꯁꯥꯔꯗꯤ ꯑꯩꯈꯣꯏꯒꯤ MPSCꯅ ꯂꯧꯗꯅ ꯍꯥꯏꯗꯣꯛꯆꯔꯦ꯫ ꯃꯁꯤ ꯑꯩꯅ ꯃꯃꯥꯡꯗ ꯄꯟꯖꯕꯒꯤ ꯃꯐꯝꯗꯤ ꯑꯩꯈꯣꯏꯒꯤ ꯃꯦꯟ ꯄꯥꯋꯔꯒꯤ ꯂꯩꯕ ꯑꯩꯈꯣꯏꯒꯤ ꯑꯁꯣꯟꯕꯁꯦ ꯃꯁꯤ ꯑꯩꯈꯣꯏꯒꯤ ꯒꯚꯔꯟꯃꯦꯟꯠꯅ ꯍꯣꯠꯅꯕꯤꯗꯅ ꯑꯩꯈꯣꯏꯒꯤꯗꯃꯛꯇ ꯃꯇꯦꯡ ꯄꯥꯡꯅꯅꯕ ꯍꯧꯖꯤꯛ ꯑꯩꯈꯣꯏꯒꯤ ꯁꯕꯑꯣꯔꯗꯤꯅꯦꯠ ꯁ꯭ꯇꯥꯐꯁꯤꯡ, ꯑꯩꯈꯣꯏꯒꯤ ꯀꯣꯂꯤꯛ, ꯑꯩꯈꯣꯏꯒꯤ ꯐꯨꯗ ꯁꯦꯐꯇꯤ ꯑꯣꯐꯤꯁꯥꯔꯁꯤꯡ ꯂꯧꯗꯨꯅ ꯍꯧꯖꯤꯛ ꯃꯈꯥ ꯇꯥꯅ ꯑꯩꯈꯣꯏꯒꯤ ꯍꯥꯞꯄꯛꯑꯒꯗꯤ ꯑꯩꯈꯣꯏꯅ ꯍꯧꯖꯤꯛ ꯂꯩꯔꯤꯕ ꯑꯩꯈꯣꯏꯒꯤ ꯏꯝꯄ꯭ꯂꯤꯃꯦꯟ ꯇꯧꯕꯗ ꯃꯅꯤꯄꯨꯔꯗ ꯍꯧꯖꯤꯛ ꯌꯥꯝꯅ ꯕꯔꯅꯤꯡ ꯁꯤꯆꯨꯋꯦꯁꯟꯗ ꯑꯩꯈꯣꯏꯒꯤ ꯂꯩꯔꯤꯕ ꯍꯧꯖꯤꯛ ꯑꯩꯈꯣꯏꯒꯤ ꯁ꯭ꯃꯣꯛꯂꯦꯁ ꯇꯣꯕꯦꯀꯣ ꯍꯥꯏꯔꯤꯕ ꯄꯣꯠꯁꯦ ꯑꯩꯈꯣꯏꯒꯤ ꯃꯐꯝ ꯈꯨꯗꯤꯡꯃꯛꯇ, ꯖꯒꯥ ꯈꯨꯗꯤꯡꯃꯛꯇ ꯍꯧꯖꯤꯛ ꯌꯣꯜꯂꯤꯁꯦ ꯑꯩꯈꯣꯏꯁꯨ ꯃꯁꯤ ꯎꯗꯕ ꯅꯠꯇꯦ, ꯎꯏ꯫ ꯍꯥꯏꯔꯤꯕ ꯄꯣꯠꯂꯝꯁꯦ ꯑꯩꯈꯣꯏꯅ ꯃꯃꯥꯡꯗ ꯑꯩꯈꯣꯏꯒꯤ ꯀꯩꯅꯣꯗ ꯕꯖꯥꯔꯒꯤ ꯃꯐꯝ ꯖꯒꯥ ꯑꯩꯈꯣꯏꯒꯤ ꯏꯝꯐꯥꯜ ꯏꯁꯇ, ꯋꯦꯁꯇ, ꯊꯧꯕꯥꯜꯗ, ꯆꯥꯟꯗꯦꯜꯗ, ꯆꯨꯔꯆꯥꯟꯄꯨꯔꯗ ꯑꯩꯈꯣꯏꯒꯤ ꯃꯐꯝ ꯀꯌꯥꯗ ꯑꯩꯈꯣꯏꯁꯦ ꯄ꯭ꯔꯦꯁ ꯃꯤꯗꯤꯌꯥ ꯀꯥꯡꯕꯨꯒ NGOꯁꯤꯡꯒꯤ ꯃꯇꯦꯡ ꯑꯩꯈꯣꯏ ꯂꯣꯏꯅꯅ ꯗ꯭ꯔꯥꯏꯚ ꯆꯠꯊꯈꯤꯕ ꯂꯩꯔꯦ꯫ ꯗ꯭ꯔꯥꯏꯚ ꯆꯠꯊꯈꯤꯕ ꯃꯇꯝꯗ ꯑꯩꯈꯣꯏ ꯉꯁꯥꯏꯒꯤ ꯍꯥꯏꯔꯤꯕ ꯄꯣꯠꯂꯝꯁꯦ ꯑꯩꯈꯣꯏꯒꯤ ꯂꯣꯏꯅꯃꯛ ꯑꯩꯈꯣꯏꯒꯤ ꯖꯔꯗꯥ ꯈꯥꯏꯅꯤ, ꯉꯁꯥꯏꯒꯤ ꯁ꯭ꯃꯣꯛꯂꯦꯁ ꯇꯣꯕꯦꯀꯣ ꯍꯥꯏꯕꯗꯤ ꯉꯁꯥꯏꯒꯤ ꯑꯩꯈꯣꯏꯒꯤ ꯆ꯭ꯌꯨꯑꯦꯕꯜ ꯍꯥꯏꯇꯥꯔꯦ꯫ ꯑꯩꯈꯣꯏꯒꯤ ꯃꯁꯤꯗꯩꯗ ꯑꯩꯈꯣꯏꯒꯤ ꯃꯌꯥꯝꯅ ꯈꯪꯕꯤꯒꯗꯕꯁꯦ ꯑꯩꯈꯣꯏꯒꯤ ꯁꯤꯒꯔꯦꯠꯀꯨꯝꯕꯗꯤ ꯑꯩꯈꯣꯏ ꯌꯥꯎꯗ꯭ꯔꯦ ꯃꯁꯤꯒꯤ ꯑꯦꯛꯁꯤꯗ ꯆꯟꯕꯁꯦ꯫ ꯑꯗꯨꯅ ꯍꯥꯏꯔꯤꯕ ꯑꯩꯈꯣꯏ ꯃꯩꯈꯨꯒꯤ ꯄꯣꯠꯂꯝ ꯅꯠꯇꯕ ꯑꯩꯈꯣꯏꯒꯤ ꯄꯣꯠꯁꯦ ꯉꯁꯥꯏꯒꯤ ꯑꯩꯈꯣꯏꯒꯤ ꯉꯁꯥꯏ ꯁꯣꯝꯅ ꯇꯥꯛꯄꯤꯔꯤꯕ ꯄꯥꯟ ꯗꯨꯀꯥꯟ ꯈꯪꯗꯦ, ꯑꯃ ꯈꯪꯗꯦ, ꯑꯩꯈꯣꯏꯒꯤ ꯂꯩꯔꯛ ꯀꯣꯔꯅꯔ ꯈꯨꯗꯤꯡꯃꯛꯇ ꯍꯧꯖꯤꯛꯁꯦ ꯑꯩꯈꯣꯏꯒꯤ ꯌꯣꯟꯗꯕ ꯃꯐꯝ ꯆꯥꯗꯕ ꯃꯐꯝꯁꯦ ꯂꯩꯇ꯭ꯔꯦ꯫ ꯑꯩꯈꯣꯏꯁꯨ ꯃꯁꯤ ꯃꯤꯠꯅ ꯎꯖꯔꯦ꯫ ꯑꯗꯨꯒ ꯑꯩꯈꯣꯏꯅ ꯍꯧꯖꯤꯛ ꯍꯦꯜꯊ ꯗꯤꯄꯥꯔꯠꯃꯦꯟꯒꯤ ꯃꯈꯥꯗ ꯑꯩꯈꯣꯏ ꯐꯨꯗ ꯁꯦꯐꯇꯤ ꯑꯦꯟ ꯁ꯭ꯇꯦꯟꯗꯔꯠ ꯋꯤꯡꯅ ꯑꯩꯈꯣꯏ ꯍꯧꯖꯤꯛ ꯆꯪꯁꯤꯜꯂꯛꯏꯕ ꯈꯣꯡꯖꯪꯗꯤ ꯑꯩꯈꯣꯏꯒꯤ ꯂꯩꯔꯤꯕ ꯑꯦꯛꯁꯦ ꯏꯝꯄ꯭ꯂꯤꯃꯦꯟ ꯇꯧꯕ ꯃꯇꯝꯗ ꯑꯩꯈꯣꯏ ꯉꯁꯥꯏꯒꯤ ꯄ꯭ꯔꯖꯥ ꯃꯤꯌꯥꯝꯗ ꯑꯩꯈꯣꯏꯅ ꯑꯍꯥꯟꯕꯗ ꯍꯥꯏꯖꯅꯤꯡꯕꯗꯤ ꯉꯁꯥꯏꯒꯤ ꯑꯦꯛꯁꯤꯗ ꯌꯥꯎꯔꯤꯕ ꯑꯩꯈꯣꯏꯒꯤ ꯄꯣꯠꯁꯦ ꯉꯁꯥꯏ IEC, information education, ꯑꯩꯈꯣꯏꯒꯤ ꯀꯝꯃꯨꯅꯤꯀꯦꯁꯟ ꯍꯥꯏꯇꯥꯔꯦ꯫ ꯑꯩꯈꯣꯏ ꯁꯔꯀꯥꯔꯒꯤ ꯃꯥꯏꯀꯩꯗꯒꯤ ꯑꯩꯈꯣꯏꯒꯤ ꯀꯩꯅꯣꯒꯤ ꯃꯦꯗꯤꯌꯥꯒꯤ ꯊꯣꯡꯗ ꯑꯩꯈꯣꯏ ꯄ꯭ꯔꯤꯟꯠ ꯃꯦꯗꯤꯌꯥꯒꯤ ꯑꯗꯒꯤ ꯑꯩꯈꯣꯏꯒꯤ ꯑꯋꯦꯔꯅꯦꯁ ꯀꯦꯝꯄꯦꯟ, ꯑꯋꯦꯔꯅꯦꯁ ꯀꯦꯝꯄꯦꯟꯒꯨꯝꯕ, ꯁꯤꯒꯨꯝꯕ ꯑꯃ ꯑꯩꯈꯣꯏꯒꯤ ꯁ꯭ꯀꯨꯜ ꯀꯣꯂꯦꯖꯇ, ꯁ꯭ꯀꯨꯜ ꯍꯦꯜꯊ ꯄ꯭ꯔꯣꯒ꯭ꯔꯥꯝꯗ ꯁꯤꯒꯨꯝꯕ ꯂꯦꯁꯟ ꯀꯌꯥ ꯍꯥꯞꯆꯤꯟꯅꯅꯕꯒꯤ ꯑꯩꯈꯣꯏꯒꯤ ꯁꯔꯀꯥꯔꯒꯤ ꯑꯣꯏꯅ ꯍꯧꯖꯤꯛꯁꯦ ꯑꯩꯈꯣꯏꯒꯤ ꯁꯦꯝ ꯁꯥꯔꯒ ꯑꯩꯈꯣꯏ ꯂꯩꯔꯤ꯫ ꯑꯗꯨꯕꯨ ꯂꯩ ꯍꯥꯏꯗꯅ ꯑꯩꯈꯣꯏꯅ ꯃꯁꯤ ꯌꯦꯡꯗꯔꯒ ꯁꯨꯝ ꯂꯩꯕꯗꯤ ꯅꯠꯇꯦ꯫ ꯑꯩꯈꯣꯏꯅ ꯃꯅꯨꯡꯁꯤꯗ ꯑꯩꯈꯣꯏ ꯂꯩꯔꯤꯕ ꯕꯖꯥꯔꯒꯤ ꯂꯩꯔꯤꯕ ꯑꯦꯖꯦꯟꯠꯁꯤꯡꯗ ꯂꯩꯔꯤꯕ ꯈꯣꯠꯂꯤꯕ ꯃꯌꯥꯝꯁꯦ ꯑꯩꯈꯣꯏꯒꯤ ꯁꯤꯒꯨꯝꯕ ꯑꯩꯈꯣꯏꯒꯤ ꯊꯕꯛꯁꯦ ꯃꯈꯥ ꯇꯥꯅ ꯑꯩꯈꯣꯏ ꯆꯠꯊꯗꯅꯕꯁꯦ ꯑꯩꯈꯣꯏꯒꯤ ꯄ꯭ꯔꯤꯚꯦꯟ ꯇꯧꯅꯕ ꯀꯃꯥꯏꯅ ꯇꯧꯅ ꯑꯩꯈꯣꯏꯒꯤ ꯁꯔꯀꯥꯔꯒꯤ ꯑꯩꯈꯣꯏꯒꯤ ꯑꯦꯟꯐꯣꯔꯁꯃꯦꯟꯗ ꯑꯩꯈꯣꯏ ꯂꯩꯔꯤꯕ ꯀꯥꯡꯕꯨ ꯃꯌꯥꯝꯁꯤꯡꯁꯤꯅ ꯑꯩꯈꯣꯏ ꯄꯨꯟꯁꯤꯜꯂꯒ ꯆꯨꯡꯁꯤꯟꯅꯔꯒ ꯑꯩꯈꯣꯏꯒꯤ ꯇꯤꯝ ꯋꯥꯔꯛ ꯑꯣꯏꯅ ꯁꯦꯝꯃꯒ ꯑꯩꯈꯣꯏꯁꯦ ꯆꯪꯁꯤꯟꯕꯒꯤ ꯊꯕꯛꯇ ꯑꯩꯈꯣꯏꯒꯤ ꯃꯃꯥꯡꯗ ꯑꯩꯈꯣꯏꯒꯤ ꯐꯥꯈꯤꯕ ꯃꯌꯥꯝ ꯂꯩꯔꯦ꯫ ꯃꯈꯣꯏꯒꯤ ꯃꯊꯛꯇ ꯑꯩꯈꯣꯏꯒꯤ ꯄꯦꯅꯥꯜꯇꯤ ꯑꯩꯈꯣꯏꯒꯤ 2 ꯂꯥꯈ ꯐꯥꯎ ꯑꯩꯈꯣꯏ ꯄꯤꯔꯦ꯫ ꯑꯗꯨꯒ ꯍꯥꯏꯔꯤꯕ ꯑꯩꯈꯣꯏꯒꯤ ꯑꯦꯛꯁꯤꯗ ꯂꯩꯔꯝꯃꯤꯕ ꯄꯣꯠꯁꯦ ꯑꯩꯈꯣꯏꯒꯤ ꯃꯈꯣꯏꯗ ꯑꯩꯈꯣꯏꯒꯤ ꯏꯝꯄ꯭ꯔꯤꯖꯟꯃꯦꯟ ꯌꯥꯎꯕ ꯑꯩꯈꯣꯏꯒꯤ ꯄꯦꯅꯥꯜꯇꯤꯁꯦ ꯉꯁꯥꯏꯒꯤ ꯍꯥꯏꯔꯤꯕ ꯑꯩꯈꯣꯏꯒꯤ ꯁ꯭ꯃꯣꯛꯂꯦꯁ ꯇꯣꯕꯦꯀꯣꯒꯤ ꯄ꯭ꯔꯗꯛꯁꯤꯗ ꯑꯩꯈꯣꯏꯒꯤ ꯀꯅꯥꯒꯨꯝꯕ ꯑꯃ ꯌꯣꯜꯂꯝꯕ ꯆꯥꯔꯝꯕꯒꯤꯗꯤ ꯃꯁꯤꯒꯤ ꯑꯦꯛꯁꯤꯗ ꯑꯩꯈꯣꯏꯒꯤ ꯄꯦꯅꯥꯜꯇꯤ ꯌꯥꯎꯔꯝꯗꯦ꯫ ꯆꯩꯔꯥꯛ ꯄꯤꯕꯒꯤ ꯄ꯭ꯔꯣꯕꯤꯖꯟꯁꯨ ꯌꯥꯎꯗꯦꯕ꯫ ꯄ꯭ꯔꯣꯕꯤꯖꯟ ꯑꯣꯏꯅ ꯑꯩꯈꯣꯏꯒꯤ ꯄꯜꯂꯒ ꯂꯩꯔꯝꯗꯦ꯫ ꯑꯩꯈꯣꯏꯒꯤ ꯁꯦꯛꯁꯟ ꯑꯩꯈꯣꯏꯒꯤ 58ꯇ ꯑꯩꯈꯣꯏꯒꯤ ꯑꯞ ꯇꯨ 2 ꯂꯥꯈ ꯐꯥꯎꯁꯦ ꯄꯤꯕ ꯌꯥꯏ꯫ ꯉꯁꯥꯏꯒꯤ ꯁꯦꯛꯁꯟ ꯃꯌꯥꯝꯗ ꯑꯩꯈꯣꯏꯒꯤ ꯄꯜꯂꯝꯗꯕ ꯑꯩꯈꯣꯏꯒꯤ ꯄꯦꯅꯥꯜꯇꯤ ꯃꯌꯥꯝꯁꯤꯡꯁꯦ ꯃꯁꯤꯗ ꯄꯜꯂꯝꯃꯒ ꯑꯩꯈꯣꯏꯅ ꯏꯝꯐꯥꯜ ꯋꯦꯁꯇ ꯑꯩꯈꯣꯏꯒꯤ ꯆꯥꯟꯗꯦꯜꯗ, ꯊꯧꯕꯥꯜꯗ ꯑꯩꯈꯣꯏ ꯆꯪꯁꯤꯟꯗꯅ ꯑꯩꯈꯣꯏꯒꯤ ꯁꯔꯀꯥꯔꯒꯤ ꯔꯦꯚꯤꯅ꯭ꯌꯨ ꯑꯣꯏꯅ ꯑꯩꯈꯣꯏ ꯃꯌꯥꯝ ꯑꯃ ꯑꯩꯈꯣꯏꯒꯤ ꯄꯩꯁꯥꯁꯦ ꯈꯣꯝꯒꯠꯄ ꯉꯝꯖꯈ꯭ꯔꯦ꯫ ꯑꯣꯀꯦ, ꯁꯦꯜ ꯑꯣꯏꯅ ꯔꯦꯚꯤꯅ꯭ꯌꯨ ꯑꯣꯏꯅ ꯈꯣꯝꯒꯠꯄꯗꯤ ꯉꯝꯃꯤ, ꯑꯗꯨꯒ ꯑꯩꯈꯣꯏ ꯗꯤꯄꯥꯔꯠꯃꯦꯟꯁꯨ ꯂꯩꯔꯤ, ꯗ꯭ꯔꯥꯏꯚ ꯆꯠꯊꯈꯤꯕꯁꯨ ꯂꯩꯔꯦ, ꯐꯥꯏꯟ ꯂꯧꯈꯠꯄ ꯐꯥꯎꯗꯤ ꯌꯥꯔꯤ, ꯆꯩꯔꯥꯛ ꯄꯤꯅꯤꯡꯉꯥꯏꯗꯤ ꯑꯩꯈꯣꯏ 2006 ꯑꯩꯈꯣꯏꯒꯤ Food Safety and Standard Act 2006, ꯑꯗꯨꯒ ꯑꯩꯈꯣꯏꯒꯤ ꯔꯨꯜ ꯑꯦꯟ ꯔꯦꯒꯨꯂꯦꯁꯟ ꯑꯦꯛ 2011ꯁꯤꯗꯗꯤ ꯍꯥꯏꯔꯤꯕ ꯑꯩꯈꯣꯏꯒꯤ ꯁ꯭ꯃꯣꯛꯂꯦꯁ, ꯍꯥꯏꯕꯗꯤ ꯆ꯭ꯌꯨꯑꯦꯕꯜ ꯑꯩꯈꯣꯏꯒꯤ ꯄꯣꯠꯂꯝꯁꯤꯡ, ꯇꯣꯕꯦꯀꯣꯒꯤ ꯄꯣꯠꯂꯝꯁꯤꯡ ꯑꯁꯤꯗ ꯆꯩꯔꯥꯛ ꯂꯩꯇꯦ, ꯐꯥꯏꯟ ꯈꯛꯇꯪ ꯂꯩ ꯍꯥꯏꯕꯅꯤ꯫ ꯑꯗꯨꯕꯨ ꯐꯥꯏꯟ ꯂꯩꯔꯦ, ꯗꯤꯄꯥꯔꯠꯃꯦꯟ ꯂꯩꯔꯦ, ꯒꯚꯔꯟꯃꯦꯟꯠꯅꯁꯨ ꯀꯦꯕꯤꯅꯦꯠꯀꯤ ꯃꯤꯐꯝ ꯐꯝꯗꯅ 2013ꯗ ꯑꯌꯥꯕ ꯄꯤꯈ꯭ꯔꯦ꯫ ꯑꯗꯨꯕꯨ ꯍꯧꯖꯤꯛ ꯐꯥꯎꯕꯗ ꯏꯝꯄꯣꯔꯠꯇ, ꯍꯥꯏꯗꯤ ꯃꯅꯤꯄꯨꯔꯗ ꯍꯥꯏꯔꯤꯕ ꯄꯣꯠꯂꯝꯁꯤꯡꯁꯤ ꯄꯨꯁꯜꯂꯛꯄꯗ, ꯑꯗꯨꯒ ꯃꯅꯤꯄꯨꯔꯗ ꯌꯣꯜꯍꯟꯕꯗ, ꯂꯩꯕ ꯆꯥꯕꯗ ꯃꯁꯤ ꯑꯊꯤꯡꯕ ꯑꯃ ꯂꯩꯇ꯭ꯔꯤꯕ, ꯃꯤꯌꯥꯝꯅ ꯀꯤꯅꯗ꯭ꯔꯤꯕ, ꯃꯁꯤ ꯏꯐꯣꯡ ꯐꯣꯡꯅ ꯍꯧꯖꯤꯛꯁꯨ ꯑꯩꯈꯣꯏ ꯑꯦꯛ ꯑꯃ ꯂꯩ, ꯑꯥꯏꯟ ꯑꯃ ꯂꯩ, ꯑꯊꯤꯡꯕ ꯑꯃ ꯂꯩ ꯍꯥꯏꯕꯒꯤ ꯑꯀꯤꯕ ꯁꯨꯡꯌꯥꯎ ꯌꯥꯎꯗꯅ ꯐꯦꯂꯤꯌꯔ ꯑꯃ ꯑꯣꯏꯅ ꯂꯩꯔꯤꯁꯦ ꯑꯣꯖꯥ, ꯀꯔꯤ ꯃꯔꯝ ꯑꯣꯏꯔꯤꯅ ꯈꯟꯕꯤ ꯑꯣꯖꯥꯒꯤ ꯋꯥꯈꯜꯗꯗꯤ? ꯇꯁꯦꯡꯃꯛꯇꯤ ꯃꯁꯤ ꯑꯩꯒꯤ ꯃꯣꯠ ꯍꯥꯏꯖꯕ ꯇꯥꯔꯒꯗꯤ, ꯒꯚꯔꯟꯃꯦꯟꯠꯅ ꯃꯥꯒꯤ ꯄꯣꯂꯤꯇꯤꯀꯦꯜ will ꯑꯃ ꯌꯥꯎꯅ ꯊꯕꯛꯇꯨ ꯄꯥꯡꯊꯣꯛꯈꯤꯗꯕ ꯑꯗꯨꯅꯅꯤ꯫ ꯑꯃꯔꯣꯝꯗ ꯉꯁꯥꯏꯒꯤ ꯒꯚꯔꯟꯃꯦꯟꯠꯁꯤꯗ ꯍꯥꯏꯔꯤꯕ ꯑꯩꯈꯣꯏꯒꯤ ꯃꯌꯥꯏ ꯀꯥꯕ ꯇꯣꯕꯦꯀꯣꯒꯤ ꯀꯔꯕꯥꯔꯗ ꯂꯩꯕ ꯃꯤꯁꯤꯡꯁꯤꯒꯤ ꯑꯆꯧꯕ ꯏꯟꯐ꯭ꯂꯨꯌꯦꯟꯁ ꯑꯃ ꯂꯩꯕ꯫ ꯃꯔꯝꯗꯤ ꯚꯥꯔꯠꯁꯤ ꯑꯩꯈꯣꯏꯒꯤ ꯄ꯭ꯔꯤꯊꯤꯕꯤꯒꯤ ꯃꯅꯨꯡꯗ ꯍꯤꯗꯥꯛ ꯃꯅꯥ ꯈ꯭ꯋꯥꯏꯗꯒꯤ ꯌꯥꯝꯅ ꯄꯨꯊꯣꯛꯄ ꯑꯅꯤꯁꯨꯕ ꯂꯩꯕꯥꯛꯅꯤ꯫ ꯑꯗꯒꯤ ꯑꯃꯨꯛꯁꯨ ꯑꯦꯛꯁꯄꯣꯔꯠ ꯇꯧꯕꯗꯁꯨ ꯚꯥꯔꯠꯁꯤ ꯑꯅꯤꯁꯨꯕ ꯂꯩꯕꯥꯛꯅꯤ꯫ ꯑꯗꯨꯒ ꯂꯨꯔꯤꯕꯁꯤꯅ ꯚꯥꯔꯠꯅ ꯍꯤꯗꯥꯛ ꯃꯅꯥ ꯈ꯭ꯋꯥꯏ ꯌꯥꯝ ꯄꯨꯊꯣꯛꯑꯒ ꯍꯤꯗꯥꯛ ꯃꯅꯥ ꯈ꯭ꯋꯥꯏꯗꯒꯤ ꯆꯥꯔꯝꯃꯤꯕ ꯔꯤꯖꯟꯁꯤꯅ ꯅꯣꯔꯠ ꯏꯁ ꯔꯤꯖꯟ ꯑꯣꯏꯔꯝꯕꯩ ꯋꯥꯅꯤ꯫ ꯑꯣꯀꯦ, ꯈ꯭ꯋꯥꯏ ꯌꯥꯝ ꯆꯥꯕ ꯃꯐꯝꯁꯦ꯫ ꯑꯗꯨꯅ ꯉꯁꯥꯏꯒꯤ ꯚꯥꯔꯠꯀꯤ ꯑꯆꯧꯕ ꯍꯤꯗꯥꯛ ꯃꯅꯥꯒꯤ ꯃꯥꯔꯀꯦꯠꯁꯦ ꯅꯣꯔꯠ ꯏꯁꯅꯦꯕ꯫ ꯑꯗꯨꯅ ꯅꯣꯔꯠ ꯏꯁꯁꯤ ꯃꯥꯒꯤ ꯃꯥꯔꯀꯦꯠ ꯑꯣꯏꯕꯅꯤꯅ ꯅꯣꯔꯠ ꯏꯁꯁꯤꯗ ꯍꯤꯗꯥꯛ ꯃꯅꯥ ꯀꯝꯄꯅꯤꯗꯨꯒ ꯂꯣꯏꯅꯔꯤꯕ ꯄꯣꯂꯤꯇꯤꯁꯤꯌꯥꯟꯁꯤꯡ, ꯃꯤꯡ ꯄꯟꯖꯗ꯭ꯔꯒꯁꯨ ꯍꯟꯗꯛꯇꯨ ꯑꯩꯈꯣꯏꯒꯤ ꯄꯥꯔꯂꯥꯃꯦꯟꯠꯇ ꯍꯤꯗꯥꯛ ꯃꯅꯥꯅ ꯃꯔꯝ ꯑꯣꯏꯔꯒ ꯀꯦꯟꯁꯔ ꯄꯣꯛꯍꯜꯂꯤ ꯍꯥꯏꯕꯗ MP ꯃꯔꯤ ꯐꯣꯡꯅ ꯊꯣꯔꯛꯈꯤ꯫ ꯍꯤꯗꯥꯛ ꯃꯅꯥꯅ ꯀꯦꯟꯁꯔ ꯄꯣꯛꯍꯟꯗꯦ ꯍꯥꯏ꯫ ꯃꯥꯅ ꯚꯥꯔꯠꯀꯤ ꯍꯤꯗꯥꯛ ꯃꯅꯥꯒꯤ ꯃꯥꯔꯀꯦꯠꯁꯤ ꯀꯟꯊꯣꯛꯑꯦꯕ ꯃꯥꯅ꯫ ꯍꯥꯏꯕꯗꯤ ꯃꯥꯒꯤ ꯀꯝꯄꯅꯤꯒꯤ ꯃꯥꯏ ꯄꯥꯛꯅꯕ ꯈꯣꯡꯖꯪꯗꯨꯗ ꯃꯥ ꯁꯞꯄꯣꯔꯠ ꯇꯧꯋꯦ ꯍꯥꯏꯕ꯫ ꯑꯗꯣ ꯃꯁꯤꯅ ꯇꯥꯛꯏꯕꯁꯤ ꯆꯞ ꯃꯥꯟꯅꯅ ꯂꯥꯏꯛꯋꯥꯏꯁ ꯅꯣꯔꯠ ꯏꯁꯇ ꯂꯩꯔꯤꯕ ꯑꯩꯈꯣꯏꯒꯤ ꯁ꯭ꯇꯦꯠꯁꯤꯡꯒꯤ ꯑꯩꯈꯣꯏꯒꯤ ꯁꯔꯀꯥꯔꯁꯤꯡꯁꯤꯁꯨ ꯍꯥꯏꯔꯤꯕ ꯀꯝꯄꯅꯤꯁꯤꯡ ꯑꯗꯨꯒꯤ ꯐꯦꯚꯔꯗ ꯊꯕꯛ ꯇꯧꯕꯗꯨꯅꯅꯤ꯫ ꯑꯗꯨꯅꯅꯦ ꯑꯩ ꯉꯁꯥꯏ ꯍꯥꯏꯖꯕꯗꯣ, ꯄꯣꯂꯤꯇꯤꯀꯦꯜ will ꯑꯃ ꯌꯥꯎꯅ ꯉꯁꯥꯏꯒꯤ ꯑꯩꯈꯣꯏꯒꯤ ꯄ꯭ꯔꯣꯍꯤꯕꯤꯁꯟꯁꯤ 2013ꯗ ꯂꯥꯎꯊꯣꯛꯄꯤꯔꯕ ꯃꯇꯨꯡꯗ ꯊꯕꯛꯇꯨ will ꯑꯃ ꯌꯥꯎꯅ ꯄꯥꯡꯊꯣꯛꯑꯝ ꯇꯥꯔꯒꯗꯤ꯫ ꯄꯣꯂꯤꯇꯤꯀꯦꯜ will ꯑꯃ ꯏꯋꯥꯠ ꯋꯥꯠꯂꯤ ꯃꯅꯤꯄꯨꯔꯒꯤ ꯑꯣꯏꯅ꯫ ꯐꯖꯅ ꯋꯥꯠꯂꯤ꯫ ꯃꯔꯝꯗꯤ ꯃꯅꯤꯄꯨꯔꯁꯤ ꯍꯧꯖꯤꯛ will ꯈꯛꯇ ꯋꯥꯠꯄ ꯑꯣꯏꯗꯣꯔꯤꯕ꯭ꯔꯣ ꯑꯣꯖꯥ? ꯑꯩꯈꯣꯏꯒꯤ ꯐꯨꯗ ꯁꯦꯐꯇꯤ ꯗꯤꯄꯥꯔꯠꯃꯦꯟꯇꯁꯨ, ꯋꯤꯡꯗꯁꯨꯀꯣ, ꯃꯊꯧ ꯐꯖꯅ ꯇꯧꯅꯤꯡꯕ ꯑꯣꯐꯤꯁꯔ ꯃꯌꯥꯝ ꯂꯩꯔꯝꯕ ꯌꯥꯏ, ꯇꯧꯔꯝꯕꯁꯨ ꯌꯥꯏ꯫ ꯑꯗꯨꯕꯨ ꯃꯁꯤꯒꯤ ꯀꯩ ꯍꯥꯏꯇꯥꯔꯦ, ꯔꯤꯖꯜꯠꯇꯣ ꯑꯐꯕ ꯑꯣꯏꯗꯕꯅꯤ, ꯀꯟꯁꯤꯀ꯭ꯋꯦꯟꯁꯦꯁ ꯍꯥꯏꯇꯥꯔꯦ, ꯀꯟꯁꯤꯀ꯭ꯋꯦꯟꯁꯦꯁꯁꯦ ꯃꯣꯏꯗ ꯑꯣꯏꯅ ꯑꯣꯟꯁꯤꯜꯂꯛꯄꯒꯤ ꯃꯃꯤꯒꯨꯝꯕ ꯇꯥꯕꯤꯕ꯭ꯔꯥ ꯀꯔꯤꯅꯣ? ꯃꯗꯨꯁꯨ ꯑꯩ ꯇꯥꯏꯌꯦꯅ ꯂꯧꯖꯩ꯫ ꯍꯥꯏꯕꯗꯤ ꯑꯩꯈꯣꯏꯒꯤ ꯃꯔꯅꯥꯏ ꯑꯣꯏꯅ ꯇꯥꯔꯛꯄ꯫ ꯐꯨꯗ ꯁꯦꯐꯇꯤ ꯑꯣꯐꯤꯁꯥꯔ ꯑꯩꯈꯣꯏ ꯅꯥꯛꯇ ꯂꯦꯡꯁꯤꯟꯕꯤꯔꯤꯀꯣ꯫ ꯃꯃꯥꯡꯗ ꯑꯩꯈꯣꯏꯅ ꯇꯥꯖꯕꯗ ꯊꯋꯥꯏ ꯌꯥꯎꯖꯕ ꯐꯨꯗ ꯁꯦꯐꯇꯤ ꯑꯣꯐꯤꯁꯥꯔ ꯈꯔ ꯚꯤꯛꯇꯤꯝ ꯑꯣꯏꯈꯤꯕ ꯑꯩꯈꯣꯏ ꯊꯦꯡꯅꯖꯔꯦ꯫ ꯈꯕꯔꯗꯁꯨ ꯃꯌꯥꯝ ꯌꯥꯎꯏ, ꯄꯣꯠ ꯆꯩ ꯉꯁꯥꯏꯒꯤ Food Safety and Standard Actꯀꯤ ꯃꯈꯥꯗ ꯐꯠꯇꯕ ꯍꯥꯏꯁꯥꯏ, ꯉꯁꯥꯏꯒꯤ ꯁ꯭ꯇꯦꯟꯗꯔ ꯂꯩꯇꯕ ꯍꯥꯏꯇꯥꯔꯦ, ꯅꯣꯠ ꯑꯣꯟꯂꯤ ꯍꯤꯗꯥꯛ ꯃꯅꯥ ꯈꯛꯀꯤ ꯋꯥ ꯅꯠꯇꯕꯤꯗ ꯃꯊꯧꯗꯣ ꯇꯧꯊꯣꯛꯎꯔꯦ꯫ ꯑꯗꯨꯒ ꯃꯗꯨꯒꯤ ꯃꯔꯤ ꯂꯩꯅꯅ ꯃꯉꯣꯟꯗ ꯄꯥꯏꯈꯠꯀꯗꯕ ꯊꯕꯛꯇꯣ, ꯄꯅꯤꯁꯃꯦꯟ, ꯂꯥꯏꯁꯦꯟꯁ ꯀꯛꯄ, ꯑꯦꯅꯤꯊꯤꯡ ꯇꯧꯒꯗꯕ ꯄꯣꯠꯇꯨ ꯑꯣꯟꯅ ꯇꯩꯅꯕꯗ ꯑꯣꯐꯤꯁꯥꯔꯗꯨꯗ ꯆꯦꯟꯅꯈꯤꯕꯒꯤ ꯄꯣꯠ ꯑꯃꯁꯨ ꯑꯩꯈꯣꯏ ꯇꯥꯖꯩ꯫ ꯃꯁꯤꯅ ꯇꯥꯛꯏꯕꯁꯦ, ꯑꯦꯛ ꯑꯃꯁꯨꯡ ꯔꯨꯜ ꯂꯩꯅ ꯂꯩꯅ ꯁꯔꯀꯥꯔ ꯑꯁꯤꯅ ꯑꯦꯛ ꯔꯨꯜ ꯑꯁꯤꯕꯨ ꯊꯨꯒꯥꯏꯔꯤꯕ ꯀꯥꯡꯕꯨꯗꯨꯒꯤ ꯃꯤꯆꯪꯗ ꯐꯣꯡꯅ ꯂꯦꯞꯄꯒꯤ ꯄꯣꯠ ꯑꯗꯨ ꯁ꯭ꯋꯥꯏꯗ ꯊꯣꯔꯛꯑꯦꯕ꯫ ꯃꯗꯨꯗꯅꯤ ꯀꯗꯥꯅ ꯅꯨꯡꯁꯥ ꯊꯤꯔꯛꯏꯁꯦ꯫ ꯍꯧꯖꯤꯛ ꯃꯅꯤꯄꯨꯔꯁꯦ ꯑꯩꯈꯣꯏꯒꯤ ꯚꯥꯔꯠꯀꯤ power house of the sports high. Power house of the sportsꯀꯤ sports personality ꯃꯌꯥꯝ ꯄꯨꯊꯣꯛꯀꯗꯣꯏ ꯃꯐꯝꯁꯤꯗ ꯍꯤꯗꯥꯛ ꯃꯅꯥ ꯁꯤꯖꯤꯟꯅꯕꯗ ꯑꯩꯈꯣꯏ ꯃꯅꯤꯄꯨꯔꯅ ꯚꯥꯔꯠꯀꯤ ꯃꯉꯥꯁꯨꯕ ꯔꯥꯖ꯭ꯌ ꯑꯣꯏꯈꯠꯂꯛꯑꯒꯗꯤ ꯄꯥꯋꯔ ꯍꯥꯎꯁꯇꯣ ꯀꯔꯤ ꯅꯨꯃꯤꯠꯇ ꯄꯥꯋꯔ ꯍꯥꯎꯁ ꯑꯣꯏꯅ ꯀꯌꯥꯝ ꯀꯨꯏꯅ ꯂꯩꯈꯤꯒꯗꯒꯦ? ꯃꯊꯪꯒꯤ ꯖꯦꯅꯦꯔꯦꯁꯟꯁꯤꯗꯤ ꯑꯩꯈꯣꯏ ꯈꯩꯅꯤ ꯆꯥꯕ, ꯈꯩꯅꯤ ꯆꯥꯕ ꯑꯃꯗꯤ ꯑꯩꯈꯣꯏꯒꯤ ꯀ꯭ꯋꯥ ꯆꯥꯕꯒꯤ ꯖꯦꯅꯦꯔꯦꯁꯟ ꯑꯣꯏꯅ ꯇꯧꯗꯣꯔꯦꯕ꯫ ꯑꯗꯨꯒꯤ ꯇꯥꯏꯞꯇ, ꯑꯗꯒꯤ ꯂꯥꯏꯅꯥ ꯇꯤꯟꯅꯥ ꯍꯦꯜꯊ ꯄ꯭ꯔꯣꯕ꯭ꯂꯦꯝ ꯃꯌꯥꯝ ꯂꯩꯔꯕ꯫ ꯍꯥꯏꯗꯤ ꯇꯣꯕꯦꯀꯣꯁꯤ ꯁꯥꯡꯅ ꯁꯤꯖꯤꯟꯅꯔꯗꯤ ꯀꯦꯟꯁꯔ ꯄꯛꯑꯦ ꯁꯤꯃ ꯈꯪ ꯂꯩꯔꯦ꯫ ꯑꯗꯨꯒꯤ ꯃꯊꯛꯇ ꯇꯣꯕꯦꯀꯣ ꯁꯤꯖꯤꯟꯅꯕ ꯅꯨꯄꯤ, ꯀꯅꯥꯒꯨꯝꯕ ꯃꯤꯔꯣꯟꯕꯤ ꯅꯨꯄꯤꯅ ꯁꯤꯖꯤꯟꯅꯕ ꯇꯥꯔꯒꯗꯤ ꯄꯣꯛꯂꯛꯀꯗꯕ ꯑꯉꯥꯡꯗꯨ ꯑꯩꯈꯣꯏꯒꯤ ꯄꯨꯛꯅꯤꯡ ꯋꯥꯈꯜ ꯁꯨꯗꯕ, ꯀꯣ, ꯑꯗꯒꯤ ꯃꯁꯥ ꯁꯣꯟꯒꯟꯕ ꯑꯣꯏ ꯍꯥꯏꯕꯒꯤ ꯄꯣꯠꯁꯨ ꯂꯣꯏꯅ ꯈꯪꯅꯔꯕ ꯄꯣꯠꯅꯤ꯫ ꯑꯗꯨ ꯑꯣꯏꯔꯒꯗꯤ ꯑꯁꯤꯒꯨꯝꯕ ꯑꯩꯈꯣꯏꯒꯤ ꯖꯦꯅꯦꯔꯦꯁꯟꯗ ꯑꯆꯧꯕ ꯊ꯭ꯔꯦꯠ ꯑꯃ ꯂꯩꯕ ꯄꯣꯠꯁꯛ ꯑꯃ ꯚꯥꯔꯠ ꯁꯔꯀꯥꯔꯅꯁꯨ ꯈꯪꯕꯤꯗꯅ Food Safety and Standard Actꯀꯤ ꯃꯈꯥꯗ ꯑꯃꯁꯨꯡ ꯔꯦꯒꯨꯂꯦꯁꯟ 2011ꯒꯤ ꯃꯈꯥꯗ ꯑꯌꯥꯕ ꯄꯤꯗꯅ ꯑꯊꯤꯡꯕ ꯑꯃ ꯄꯤꯅꯅꯕꯒꯤ ꯄꯥꯝꯕꯩ ꯐꯥꯎ ꯄꯤꯔꯕ, ꯁ꯭ꯇꯦꯠꯅꯁꯨ ꯃꯗꯨ ꯋꯥꯔꯦꯞ ꯂꯧꯔꯒ ꯊꯕꯛ ꯑꯣꯏꯅ ꯄꯥꯡꯊꯣꯛꯂꯛꯇꯦ ꯍꯥꯏꯇꯥꯔꯒꯗꯤ ꯁ꯭ꯄꯣꯔꯠꯁ ꯄꯥꯋꯔ ꯍꯥꯎꯁꯇꯨ ꯃꯨꯊꯠꯀꯦ ꯍꯥꯏꯕꯅꯦꯕ꯫ ꯌꯥꯝ ꯁꯦꯡꯅ ꯍꯥꯏꯔꯒꯗ꯫ ꯍꯥꯏꯕꯗꯤ ꯃꯅꯤꯄꯨꯔꯁꯦ ꯑꯩꯈꯣꯏꯒꯤ ꯃꯈꯜ ꯈꯨꯗꯤꯡꯃꯛ ꯅꯤꯁꯥꯒꯤ ꯃꯀꯣꯜ ꯑꯃ ꯁꯦꯝꯒꯠꯄꯗ ꯍꯤꯔꯝ ꯈꯨꯗꯤꯡꯁꯤꯗ ꯂꯩꯔꯤꯕ ꯈꯨꯗꯤꯡꯃꯛꯁꯦ ꯆꯥꯎꯅ ꯏꯟꯚꯣꯜꯚ ꯇꯧꯋꯦ ꯍꯥꯏꯕꯒꯤ ꯄꯣꯠ ꯑꯗꯨ ꯃꯇꯥꯡꯁꯤꯗ ꯊꯣꯛꯂꯛꯑꯦ꯫ ꯑꯣꯀꯦ, ꯑꯩꯈꯣꯏꯒꯤ ꯁ꯭ꯄꯣꯔꯠꯁꯀꯤ ꯄꯥꯋꯔ ꯍꯥꯎꯁꯁꯤ ꯇꯞꯅ ꯇꯞꯅ ꯑꯩꯈꯣꯏꯒꯤ ꯅꯤꯁꯥꯒꯤ ꯄ꯭ꯂꯦꯒ꯭ꯔꯥꯎꯟ, ꯑꯩꯈꯣꯏ ꯁꯥꯟꯅꯕꯨꯡꯒꯤ ꯁꯥꯟꯅꯕꯨꯡ, ꯑꯩꯈꯣꯏ ꯁꯥꯟꯅꯕꯨꯡꯒꯤ ꯁꯥꯟꯅꯕꯨꯡ ꯅꯠꯇ꯭ꯔꯕ ꯑꯩꯈꯣꯏꯒꯤ ꯃꯌꯥꯏ ꯀꯥꯏꯕ ꯆꯤꯟꯖꯥꯛꯁꯤꯡꯒꯤ ꯁꯥꯟꯅꯕꯨꯡ ꯑꯃ ꯇꯞꯅ ꯇꯞꯅ ꯑꯣꯜꯂꯛꯑꯦ꯫ ꯑꯗꯨꯒ ꯂꯥꯛꯀꯗꯧꯔꯤꯕ ꯃꯊꯪꯒꯤ ꯖꯦꯅꯦꯔꯦꯁꯟ ꯑꯁꯤꯁꯨ ꯍꯧꯖꯤꯛ ꯂꯩꯔꯤꯕ ꯑꯩꯈꯣꯏꯒꯤ ꯃꯌꯥꯏ ꯀꯥꯏꯕ ꯆꯤꯟꯖꯥꯛꯀꯤ ꯁꯥꯟꯅꯕꯨꯡꯁꯤꯅ ꯃꯔꯝ ꯑꯣꯏꯗꯨꯅ ꯃꯈꯣꯏꯗꯒꯤ ꯄꯣꯛꯂꯛꯄ ꯃꯆꯥ ꯃꯁꯨꯁꯤꯡ ꯑꯁꯤ ꯑꯩꯈꯣꯏꯒꯤ ꯁ꯭ꯄꯣꯔꯠꯁ ꯄꯔꯁꯅꯦꯂꯤꯇꯤ ꯑꯃ ꯅꯠꯇ꯭ꯔꯒ ꯃꯀꯣꯛ ꯂꯩꯕ ꯃꯤꯊꯣꯏ ꯃꯤꯍꯦꯟꯕ ꯃꯤ ꯑꯃ ꯑꯣꯏꯒꯗꯕꯗꯨ ꯍꯧꯖꯤꯛ ꯂꯩꯔꯤꯕ ꯀꯟꯗꯤꯁꯟ ꯑꯁꯤꯅ ꯃꯔꯝ ꯑꯣꯏꯗꯨꯅ ꯇꯨꯡꯒꯤ ꯖꯦꯅꯦꯔꯦꯁꯟ ꯑꯁꯤ ꯌꯥꯝꯅ ꯗꯦꯟꯖꯔꯁ ꯑꯣꯏꯕ, ꯌꯥꯝꯅ ꯀꯤꯅꯤꯡꯉꯥꯏ ꯑꯣꯏꯕ ꯖꯦꯅꯦꯔꯦꯁꯟ ꯑꯃ ꯑꯣꯏꯒꯗ꯭ꯔꯥ ꯍꯥꯏꯕꯒꯤ ꯅꯨꯡꯅꯥꯡꯕ ꯂꯩꯔꯤ꯫ ꯈꯟꯅꯒꯗꯕ ꯋꯥꯐꯝ ꯃꯌꯥꯝ ꯂꯩꯖꯔꯤ꯫ ꯕ꯭ꯔꯦꯛ ꯑꯃꯇ ꯂꯧꯖꯒꯦ꯫ ꯕ꯭ꯔꯦꯛꯇ ꯌꯥꯝ ꯊꯣꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ Welcome back. ꯑꯗꯣꯝꯅ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj Nongthangbam. ꯃꯅꯨꯡ ꯍꯨꯠꯅꯗ ꯉꯁꯤ ꯈꯟꯅꯖꯔꯤꯕ ꯑꯁꯤ ꯃꯅꯤꯄꯨꯔ ꯑꯁꯤ ꯑꯩꯈꯣꯏꯒꯤ ꯏꯟꯗꯤꯌꯥꯒꯤ ꯑꯣꯏꯅ ꯍꯤꯗꯥꯛ ꯃꯅꯥꯒꯤ ꯄꯣꯠꯂꯝꯁꯤꯡ ꯑꯁꯤ ꯂꯩꯕ ꯌꯣꯟꯕ ꯆꯥꯕꯗ ꯃꯉꯥꯁꯨꯕ ꯄꯣꯖꯤꯁꯟꯗ ꯂꯩꯔꯛꯂꯤꯕ, ꯑꯗꯨꯒ ꯂꯥꯛꯀꯗꯧꯔꯤꯕ ꯖꯦꯅꯦꯔꯦꯁꯟ ꯑꯁꯤ ꯌꯥꯝꯅ ꯀꯤꯅꯤꯡꯉꯥꯏ ꯑꯣꯏꯕ ꯖꯦꯅꯦꯔꯦꯁꯟ ꯑꯃ ꯑꯣꯏꯒꯗꯧꯔꯤꯕ, ꯃꯁꯤꯗꯒꯤ ꯀꯔꯝꯅ ꯉꯥꯛꯊꯣꯛꯍꯧꯒꯗꯒꯦ? ꯀꯔꯤꯒꯤꯅꯣ ꯉꯁꯤꯒꯤ ꯁ꯭ꯇꯦꯇꯁ ꯀ꯭ꯋꯣ, ꯉꯁꯤꯒꯤ ꯐꯤꯕꯝ ꯑꯁꯤ ꯌꯧꯔꯛꯈ꯭ꯔꯤꯕꯁꯦ ꯀꯔꯝꯅ ꯌꯧꯔꯛꯈꯤꯕꯅꯣ? ꯃꯁꯤ ꯇꯁꯦꯡꯅ ꯉꯥꯛꯊꯣꯛꯄ ꯉꯝꯂꯔꯣꯏꯗ꯭ꯔꯥ, ꯃꯁꯤ ꯀꯟꯕ ꯉꯝꯂꯔꯣꯏꯗ꯭ꯔꯥ ꯍꯥꯏꯕꯒꯤ ꯃꯇꯥꯡꯗꯅꯤ꯫ ꯃꯈꯥ ꯇꯥꯅ ꯃꯊꯪꯒꯤ ꯀꯣꯏꯁꯟꯁꯤ ꯑꯣꯖꯥ ꯁꯨꯅꯤꯜꯗ ꯂꯥꯛꯆꯒꯦ꯫ ꯑꯣꯖꯥ, ꯍꯧꯖꯤꯛ ꯂꯩꯔꯤꯕ ꯑꯩꯈꯣꯏꯒꯤ ꯃꯅꯤꯄꯨꯔꯒꯤ ꯁꯤꯆꯨꯋꯦꯁꯟ ꯑꯁꯤꯗ ꯑꯩꯈꯣꯏꯒꯤ ꯆ꯭ꯌꯨꯑꯦꯕꯜ ꯇꯣꯕꯦꯀꯣ ꯄ꯭ꯔꯣꯗꯛꯁꯤꯡ, ꯑꯩꯈꯣꯏ ꯅꯣꯟ ꯁ꯭ꯃꯣꯀꯤꯡꯁꯨ ꯍꯥꯏꯅꯕ, ꯍꯥꯏꯗꯤ ꯃꯩꯈꯨ ꯊꯣꯛꯇꯕ, ꯑꯗꯨꯒ ꯍꯤꯗꯥꯛ ꯃꯅꯥꯒꯤ ꯄꯣꯠꯂꯝꯁꯤꯡ ꯑꯁꯤ ꯌꯥꯝꯅ ꯄꯥꯛ ꯁꯟꯅ ꯁꯤꯖꯤꯟꯅꯔꯛꯄ, ꯀ꯭ꯋꯥ ꯖꯔꯗꯥ ꯑꯣꯏꯕ ꯌꯥꯏ, ꯑꯩꯈꯣꯏꯒꯤ ꯔꯖꯅꯤꯒꯟꯙꯥ ꯑꯣꯏꯕ ꯌꯥꯏ, ꯇꯂꯞ ꯑꯣꯏꯕ ꯌꯥꯏ, ꯒꯨꯠꯀꯥ ꯑꯣꯏꯕ ꯌꯥꯏ, ꯃꯌꯥꯝꯁꯤ ꯌꯥꯝꯅ ꯐꯣꯡꯅ ꯏꯔꯥꯏ ꯂꯥꯏꯅ ꯐꯪꯕꯁꯤꯅ, ꯑꯩꯈꯣꯏ ꯆꯥꯅꯔꯛꯄꯁꯤꯅ ꯃꯔꯝ ꯑꯣꯏꯗꯨꯅ ꯍꯧꯖꯤꯛꯇꯤ ꯃꯁꯤ ꯏꯃꯨꯡꯗ ꯐꯥꯎꯕ, ꯑꯩꯈꯣꯏꯗ ꯑꯉꯥꯡ, ꯍꯥꯏꯗꯤ ꯐꯦꯃꯤꯂꯤꯗ ꯐꯥꯎꯕ ꯌꯥꯝꯅ ꯀꯣꯃꯟꯂꯤ ꯆꯥꯕ ꯌꯥꯕ ꯄꯣꯠꯂꯝ ꯑꯃꯒꯨꯝꯅ, ꯑꯆꯥꯄꯣꯠ ꯑꯃꯒꯤ ꯇꯥꯏꯞꯇ ꯂꯧꯅꯔꯦ꯫ ꯐꯣꯔ ꯑꯦꯛꯖꯥꯝꯄꯜ, ꯑꯩꯈꯣꯏꯒꯤ ꯁꯟꯖꯨ ꯁꯨꯄꯥꯔꯤ ꯍꯥꯏꯅ ꯑꯊꯨꯝꯕ ꯁꯨꯄꯥꯔꯤ ꯄꯦꯀꯦꯠ ꯃꯆꯥ ꯂꯨꯄꯥ ꯄꯤꯕ ꯑꯃ ꯂꯥꯛꯏ꯫ ꯃꯁꯤ ꯐꯦꯃꯤꯂꯤꯗ ꯑꯉꯥꯡ, ꯄꯤꯛꯂꯤꯕ ꯑꯉꯥꯡ ꯆꯍꯤ 2-3 ꯁꯨꯕꯗꯒꯤ ꯍꯧꯔꯒ ꯃꯃꯥ ꯃꯄꯥ ꯄꯨꯂꯞ ꯆꯥꯃꯤꯟꯅꯕꯒꯤ ꯀꯦꯁꯀ ꯌꯥꯝ ꯂꯩꯔꯦ꯫ ꯇꯂꯞ ꯐꯥꯎꯗ ꯐꯦꯃꯤꯂꯤ ꯄꯨꯂꯞ ꯄꯔꯦꯡ ꯑꯃ ꯂꯩꯔ ꯆꯥꯃꯤꯟꯅꯕꯒꯤ ꯏꯃꯨꯡ ꯌꯥꯝ ꯌꯥꯎꯔꯝꯒꯅꯤ ꯃꯅꯤꯄꯨꯔꯗ꯫ ꯀ꯭ꯋꯥꯁꯨ ꯄꯨꯂꯞ ꯄꯨꯂꯞ ꯑꯗꯨꯝ ꯆꯥꯃꯤꯟꯅꯔꯦ꯫ ꯑꯗꯨꯅ ꯍꯧꯖꯤꯛ ꯂꯩꯔꯤꯕ ꯁꯤꯆꯨꯋꯦꯁꯟꯁꯤꯗ ꯀ꯭ꯋꯥ ꯆꯥꯕꯅ, ꯖꯔꯗꯥ ꯆꯥꯕꯅ, ꯑꯗꯨꯒ ꯍꯥꯏꯔꯤꯕ ꯇꯣꯕꯦꯀꯣꯒꯤ ꯄ꯭ꯔꯣꯗꯛꯁꯤꯡ ꯑꯁꯤ ꯆꯥꯕꯅ, ꯈꯩꯅꯤ ꯆꯥꯕꯅ ꯀꯌꯥꯝ ꯌꯥꯝꯅ ꯃꯥꯡꯖꯒꯦ, ꯁꯣꯛꯍꯟꯒꯦ, ꯀꯦꯟꯁꯔꯒꯤ ꯀꯔꯝ ꯀꯔꯝꯕ, ꯑꯗꯒꯤ ꯍꯥꯔꯠꯀꯤ ꯀꯔꯤꯒꯤ ꯂꯥꯏꯅꯥ ꯊꯣꯛꯍꯟꯕ, ꯑꯇꯣꯞꯄ ꯀꯔꯝ ꯀꯔꯝꯕ ꯃꯈꯜꯒꯤ ꯂꯥꯏꯅꯥ ꯊꯣꯛꯍꯟꯒꯦ ꯍꯥꯏꯕꯁꯤ ꯃꯈꯣꯏꯅ ꯃꯃꯤꯠ ꯊꯣꯛꯅ ꯎꯗꯕꯒꯤꯔ, ꯄꯔꯁꯅꯦꯜꯂꯤ ꯑꯦꯛꯁꯄꯤꯔꯤꯌꯦꯟꯁ ꯇꯧꯗꯕꯒꯤꯔ, ꯍꯧꯖꯤꯛ ꯐꯥꯎꯕ ꯑꯀꯤꯕ ꯌꯥꯎ ꯌꯥꯎꯗꯅ ꯌꯥꯝꯅ ꯀꯦꯌꯔ ꯐ꯭ꯔꯤ ꯑꯣꯏꯅ ꯍꯥꯏꯔꯤꯕ ꯄꯣꯠꯂꯝꯁꯤꯡ ꯑꯁꯤ ꯑꯗꯨꯃꯛ ꯁꯤꯖꯤꯟꯅꯔꯤꯕꯁꯦ꯫ ꯍꯧꯖꯤꯛ ꯑꯣꯏꯔꯤꯕ ꯁꯤꯆꯨꯋꯦꯁꯟ ꯈꯤꯇꯪ ꯇꯥꯛꯄꯤꯌꯨ, ꯑꯣꯖꯥ꯫ ꯍꯥꯏꯖꯒꯦ, ꯍꯧꯖꯤꯛ ꯑꯩꯈꯣꯏꯒꯤ ꯖꯔꯗꯥ ꯈꯪꯗꯦ, ꯈꯥꯏꯅꯤ ꯈꯪꯗꯦ, ꯑꯩꯈꯣꯏ ꯂꯩꯔꯤꯕ ꯄꯣꯠꯂꯝꯁꯤꯡꯗ, ꯑꯩꯈꯣꯏꯒꯤ ꯄꯦꯀꯦꯖꯁꯤꯡꯗ ꯑꯩꯈꯣꯏ ꯍꯧꯖꯤꯛ ꯑꯦꯗꯚꯔꯇꯤꯁꯃꯦꯟ ꯇꯧꯕ ꯃꯇꯝꯗ ꯑꯩꯈꯣꯏꯒꯤ ꯃꯥꯒꯤ ꯊ꯭ꯔꯣꯠꯀꯤ ꯀꯦꯟꯁꯔ ꯑꯣꯏꯕ ꯌꯥꯏ, ꯑꯩꯈꯣꯏꯒꯤ ꯃꯈꯜ ꯃꯈꯥꯒꯤ ꯑꯩꯈꯣꯏ ꯀꯥꯔꯁꯤꯅꯣꯃꯥꯒꯤ ꯉꯁꯥꯏꯒꯤ ꯑꯩꯈꯣꯏ ꯑꯦꯗꯚꯔꯇꯤꯁ ꯆꯥꯎꯅ ꯑꯩꯈꯣꯏꯒꯤ ꯃꯥꯒꯤ ꯄꯦꯀꯦꯠ ꯄꯦꯀꯦꯠꯁꯤꯗ ꯑꯩꯈꯣꯏ ꯎꯠꯂꯤꯕ꯫ ꯁꯤꯒꯤ ꯄꯣꯠꯁꯦ ꯆꯥꯔꯒꯗꯤ ꯑꯩꯈꯣꯏ ꯀꯦꯟꯁꯔꯗꯨ ꯅꯥꯔꯛꯄ ꯌꯥꯏ ꯍꯥꯏꯅ ꯑꯩꯈꯣꯏ ꯐꯖꯅ ꯑꯩꯈꯣꯏ ꯄꯦꯀꯦꯠꯁꯤꯗ ꯑꯩꯈꯣꯏ ꯏꯔꯤꯕ꯫ ꯏꯔꯤꯕ ꯄꯦꯀꯦꯖꯁꯦ ꯑꯩꯈꯣꯏꯒꯤ ꯎꯅ ꯎꯅ ꯑꯩꯈꯣꯏꯒꯤ ꯉꯁꯥꯏꯒꯤ ꯄ꯭ꯔꯖꯥ ꯃꯤꯌꯥꯝꯁꯤꯅ, ꯑꯩꯈꯣꯏꯒꯤ ꯆꯥꯕꯤꯔꯤꯕ ꯃꯌꯥꯝꯁꯤꯅ ꯑꯩꯈꯣꯏꯒꯤ ꯊꯥꯗꯠꯂꯒ ꯑꯩ ꯌꯥꯒꯤ ꯈꯅꯥꯎꯁꯤꯗ ꯍꯥꯞꯆꯤꯜꯂꯤꯅꯦꯕ꯫ ꯉꯁꯥꯏꯒꯤ ꯄꯦꯀꯦꯠꯇꯨꯗ ꯑꯩꯈꯣꯏꯒꯤ ꯃꯤꯅꯤꯠ 5 ꯁꯦꯀꯦꯟ ꯑꯃ ꯑꯩ ꯁꯤꯒꯤ ꯐꯖꯕ ꯑꯩꯈꯣꯏꯒꯤ ꯀꯩꯅꯣꯁꯦ, ꯄ꯭ꯂꯦꯠꯀꯤ ꯃꯈꯨꯝꯁꯦ ꯑꯩꯈꯣꯏ ꯐꯖꯩꯌꯦꯕ ꯌꯦꯡꯕꯗ꯫ ꯃꯁꯤꯗ ꯑꯩꯈꯣꯏꯒꯤ ꯂꯩ ꯑꯃ ꯌꯦꯛꯑꯦ, ꯑꯩꯈꯣꯏꯒꯤ ꯐꯖꯕ ꯔꯣꯖ ꯑꯃ ꯌꯦꯛꯑꯦ꯫ ꯔꯣꯖꯁꯤꯗ ꯑꯩꯈꯣꯏ ꯏꯁꯤꯡꯁꯦ ꯊꯝꯃꯒ ꯑꯩꯈꯣꯏ ꯐꯖꯩꯌꯦꯅ ꯊꯝꯃꯤꯅꯦꯕ꯫ ꯑꯗꯨꯃꯥꯏꯅ ꯇꯧꯗꯅ ꯑꯩꯈꯣꯏꯒꯤ ꯉꯁꯥꯏꯒꯤ ꯃꯈꯨꯝꯗꯨꯗ, ꯁꯣꯔꯤ, ꯃꯈꯨꯝꯗꯨꯗ ꯂꯩꯔꯤꯕ ꯑꯩꯈꯣꯏ ꯄꯣꯠꯇꯣ ꯉꯁꯥꯏꯒꯤ ꯍꯥꯏꯔꯤꯕ ꯑꯩꯈꯣꯏꯒꯤ ꯅꯤꯀꯣꯇꯤꯟ ꯌꯥꯎꯕ ꯑꯩꯈꯣꯏꯒꯤ ꯇꯣꯕꯦꯀꯣ ꯄ꯭ꯔꯗꯛꯁꯦ ꯆꯥꯕ ꯃꯇꯝꯗ ꯑꯩꯈꯣꯏꯒꯤ ꯀꯦꯟꯁꯔ ꯅꯥꯏꯌꯦꯅ ꯑꯩꯈꯣꯏ ꯉꯁꯥꯏ ꯆꯥꯎꯅ ꯑꯩꯈꯣꯏꯒꯤ ꯗꯤꯁꯄ꯭ꯂꯦ ꯇꯧꯔꯒ ꯊꯥꯔꯤꯕꯅꯤ꯫ ꯑꯗꯨ ꯃꯁꯤ ꯈꯪꯅ ꯈꯪꯅ ꯑꯩꯈꯣꯏꯒꯤ ꯆꯥꯕꯤꯔꯤꯕ ꯑꯩꯈꯣꯏꯒꯤ ꯏꯆꯤꯟ ꯏꯅꯥꯎ ꯃꯌꯥꯝꯁꯤꯅ ꯑꯩꯈꯣꯏꯒꯤ ꯃꯥꯒꯤ ꯈꯅꯥꯎꯗ ꯑꯩꯈꯣꯏ ꯅꯤꯡꯇꯝꯅ ꯊꯥꯖꯤꯜꯂꯛꯑꯦꯕ꯫ ꯍꯥꯏꯔꯤꯕ ꯅꯤꯡꯇꯝꯅ ꯊꯥꯖꯤꯟꯈꯤꯕ ꯃꯇꯝꯗꯒꯤꯗꯤ ꯑꯩꯈꯣꯏꯒꯤ ꯅꯤꯀꯣꯇꯤꯟ ꯍꯥꯏꯕ ꯑꯩꯈꯣꯏꯒꯤ ꯀꯦꯃꯤꯀꯦꯜꯒꯤ ꯃꯆꯜ ꯑꯃ ꯌꯥꯎꯔꯤꯕ꯫ ꯃꯁꯤꯒꯤ ꯃꯆꯜꯁꯤꯅ ꯑꯩꯈꯣꯏ ꯆꯈꯥꯎꯗ ꯌꯧꯔꯀꯥꯟꯗ ꯑꯩꯈꯣꯏꯒꯤ ꯉꯁꯤ ꯍꯦꯛꯇ ꯑꯩꯈꯣꯏ ꯅꯥꯔꯛꯇꯦꯕ, ꯍꯌꯦꯡ ꯍꯦꯛꯇ ꯅꯥꯔꯛꯇꯦꯕ꯫ ꯑꯗꯨꯅ ꯃꯤꯌꯥꯝꯅ ꯑꯩꯈꯣꯏꯒꯤ ꯁꯤ ꯑꯩꯈꯣꯏꯒꯤ ꯀꯩ ꯍꯥꯏꯇꯥꯔꯦ? ꯀꯤꯅꯗꯕ ꯍꯥꯏꯇꯥꯔꯦ꯫ ꯉꯁꯥꯏꯒꯤ ꯑꯩꯈꯣꯏꯒꯤ ꯈꯨꯗꯛꯇ ꯄꯥꯟꯗꯕꯅꯤꯅ꯫ ꯑꯦꯁꯤꯠ ꯑꯃ ꯊꯥꯗꯔꯗꯤ ꯉꯁꯥꯏ ꯁꯥꯏꯗꯅ ꯌꯥꯝ ꯊꯨꯅ꯫ ꯑꯗꯒꯤ ꯈꯅꯥꯎꯁꯤꯗ ꯑꯩꯈꯣꯏ ꯀꯩꯅꯣꯝꯃ ꯏꯁꯤꯡ ꯑꯁꯥꯕ ꯍꯣꯠꯂ ꯑꯃ ꯊꯛꯆꯜꯂꯗꯤ ꯌꯥꯝ ꯊꯨꯅ ꯑꯩꯈꯣꯏ ꯄꯥꯜꯂꯦ ꯍꯥꯏꯔꯤꯕ꯫ ꯍꯥꯏꯔꯤꯕ ꯄꯣꯠꯂꯝꯁꯤꯗꯤ ꯑꯩꯈꯣꯏꯒꯤ ꯌꯥꯝ ꯁ꯭ꯂꯣꯂꯤ ꯁ꯭ꯇꯦꯗꯤꯂꯤ ꯑꯩꯈꯣꯏꯒꯤ ꯉꯁꯥꯏꯒꯤ ꯃꯥꯒꯤ ꯄꯣꯏꯖꯟꯁꯦ ꯑꯩꯈꯣꯏꯒꯤ ꯇꯞꯅ ꯇꯞꯅ ꯂꯥꯛꯑꯒ ꯍꯣꯏ ꯍꯛꯆꯥꯡꯗ ꯏꯐꯦꯛ ꯂꯥꯛꯇꯣꯏꯅꯦꯕ꯫ ꯅꯤꯀꯣꯇꯤꯟ ꯍꯥꯏꯔꯤꯕ ꯑꯩꯈꯣꯏꯒꯤ ꯄꯣꯠꯁꯛꯁꯦ ꯑꯩꯈꯣꯏ ꯌꯥꯎꯔꯒ ꯍꯛꯆꯥꯡꯗ ꯃꯥ ꯉꯁꯥꯏꯒꯤ day by day by day by ꯁꯨꯝ ꯆꯥꯈ꯭ꯔ ꯃꯇꯨꯡꯗ ꯑꯩꯈꯣꯏ ꯍꯛꯆꯥꯡꯗ ꯃꯈꯜ ꯃꯈꯥꯒꯤ ꯑꯩꯈꯣꯏ ꯉꯁꯥꯏꯒꯤ ꯀꯥꯔꯁꯤꯅꯣꯃꯥ ꯀꯦꯟꯁꯔꯒꯤ ꯃꯈꯜ ꯃꯈꯥ ꯂꯥꯛꯑꯦꯕ꯫ ꯑꯩꯈꯣꯏ ꯈꯨꯗꯝ ꯑꯣꯏꯅ ꯍꯥꯏꯔꯕꯗ ꯉꯁꯥꯏꯒꯤ ꯏꯀꯥꯏ ꯍꯪꯒꯣꯏꯅ ꯍꯥꯏꯔꯕꯗ ꯑꯩꯈꯣꯏꯒꯤ ꯅꯨꯄꯥ ꯑꯣꯏꯔꯣ ꯅꯨꯄꯤ ꯑꯣꯏꯔꯣ ꯆꯥꯕ ꯃꯇꯝꯗ ꯃꯥꯒꯤ ꯔꯤꯄ꯭ꯔꯗꯛꯇꯤꯞꯀꯤ ꯑꯩꯈꯣꯏꯒꯤ ꯑꯣꯔꯒꯥꯟꯁꯤꯡꯗ ꯑꯩꯈꯣꯏ ꯑꯉꯥꯡ ꯑꯣꯏꯕ ꯉꯝꯍꯟꯗꯕ ꯑꯩꯈꯣꯏꯒꯤ ꯁꯤꯒꯨꯝꯕ ꯊꯣꯛꯍꯜꯂꯤ꯫ ꯑꯗꯨ ꯅꯍꯥꯁꯤꯡꯅ ꯑꯩꯈꯣꯏ ꯆꯥꯔ ꯃꯇꯝꯗ ꯉꯁꯥꯏꯒꯤ ꯃꯥꯒꯤ ꯂꯩꯔꯤꯕ ꯑꯩꯈꯣꯏꯒꯤ ꯋꯥꯈꯜꯁꯦ ꯃꯥꯒꯤ ꯃꯥꯏꯜꯒꯤ ꯑꯩꯈꯣꯏꯒꯤ ꯅꯔꯚꯁ ꯁꯤꯁꯇꯦꯝꯗ ꯃꯦꯃꯣꯔꯤꯒꯤ ꯂꯣꯁ ꯑꯣꯏꯍꯜꯂꯤ꯫ ꯑꯗꯒꯤ ꯀꯨꯏꯁꯜꯂꯛꯑꯀꯥꯟꯗ ꯑꯩꯈꯣꯏꯒꯤ ꯃꯥꯒꯤ ꯍꯥꯔꯠꯀꯤ ꯂꯥꯏꯅꯥ ꯅꯥꯍꯜꯂꯤ꯫ ꯑꯩꯈꯣꯏꯒꯤ ꯀꯩꯅꯣꯒꯤ ꯅ꯭ꯌꯨꯔꯣꯂꯣꯖꯤꯀꯦꯜ ꯑꯩꯈꯣꯏꯒꯤ ꯗꯤꯁꯑꯣꯔꯗꯔ ꯍꯥꯏ ꯇꯥꯔꯗꯤ ꯑꯩꯈꯣꯏ ꯈꯣꯡ ꯈꯨꯠ ꯆꯤꯡꯕ ꯈꯣꯠꯄ, ꯗꯥꯏꯕꯦꯇꯤꯛ ꯂꯥꯛꯏ꯫ ꯑꯗꯩ ꯃꯥꯒꯤ ꯉꯁꯥꯏ ꯀꯣꯂꯦꯁꯇ꯭ꯔꯣꯜ ꯋꯥꯡꯈꯠꯇꯅ ꯑꯩꯈꯣꯏꯒꯤ ꯂꯤꯄꯤꯗ ꯄ꯭ꯔꯣꯐꯥꯏꯜꯒꯤ ꯃꯈꯜ ꯃꯈꯥꯒꯤ ꯂꯥꯏꯅꯥ ꯂꯩꯈ꯭ꯔꯦ ꯍꯥꯏꯇꯥꯔꯦ, ꯃꯁꯤ ꯆꯥꯔꯨꯕꯗꯒꯤ꯫ ꯑꯗꯨꯕꯨ ꯃꯁꯤ ꯆꯥꯔꯨꯔꯀꯥꯟꯗ ꯁꯄꯣꯁ ꯑꯩꯈꯣꯏꯅ ꯉꯁꯥꯏꯒꯤ ꯑꯦꯛꯖꯥꯝꯄꯜ ꯑꯣꯏꯅ ꯑꯩꯈꯣꯏꯒꯤ ꯇꯦꯁ ꯑꯃ ꯇꯧꯕ ꯃꯇꯝꯗ ꯇꯂꯞ ꯍꯥꯏꯔꯤꯕ ꯄꯣꯠꯁꯦ ꯑꯩꯈꯣꯏꯒꯤ ꯒ꯭ꯂꯥꯁ ꯑꯃꯗ ꯑꯩꯈꯣꯏꯒꯤ ꯃꯗꯩꯗ ꯑꯩꯈꯣꯏ ꯏꯁꯤꯡ ꯈꯔ ꯍꯥꯞꯆꯤꯟꯕꯤꯔꯣ, ꯑꯗꯨꯒ ꯑꯩꯈꯣꯏꯒꯤ ꯕ꯭ꯂꯦꯗ ꯑꯃ ꯍꯥꯞꯆꯤꯟꯕꯤꯌꯣꯕ꯫ ꯕ꯭ꯂꯦꯗꯁꯦ ꯑꯩꯈꯣꯏꯒꯤ ꯀꯩꯅꯣꯒꯤ ꯁꯦꯚꯤꯡ ꯇꯧꯅꯕ ꯑꯩꯈꯣꯏꯒꯤ ꯀꯣꯏ ꯐꯥꯅꯕ ꯕ꯭ꯂꯦꯗꯀꯤ ꯑꯩꯈꯣꯏꯒꯤ ꯂꯨꯄꯥ ꯄꯤꯕ ꯑꯩꯈꯣꯏꯒꯤ ꯕ꯭ꯂꯦꯗꯁꯦ ꯑꯩꯈꯣꯏ ꯃꯀꯛ ꯑꯃ ꯍꯥꯞꯆꯤꯜꯂꯨ꯫ ꯃꯗꯨ ꯑꯩꯈꯣꯏꯒꯤ ꯍꯞꯇꯥ ꯑꯃ, ꯊꯥ ꯃꯈꯥꯏ ꯃꯇꯝꯗ ꯑꯩꯈꯣꯏꯒꯤ ꯕ꯭ꯂꯦꯠꯇꯣ ꯂꯣꯏ ꯇꯨꯝꯒꯅꯦꯕ꯫ ꯑꯗꯨꯅ ꯍꯥꯏꯔꯤꯕ ꯉꯁꯥꯏꯒꯤ ꯄꯣꯠꯂꯝꯁꯤꯗ ꯑꯩꯈꯣꯏ ꯌꯥꯎꯔꯤꯕ ꯄꯣꯠꯂꯝꯁꯦ ꯑꯗꯨꯛꯀꯤ ꯃꯇꯤꯛ ꯑꯩꯈꯣꯏꯒꯤ ꯀꯟꯈ꯭ꯔꯕ ꯄꯣꯠꯂꯝ ꯑꯃ ꯍꯥꯞꯆꯤꯜꯂꯦꯕ꯫ ꯃꯔꯝꯗꯤ ꯉꯁꯥꯏꯒꯤ ꯇꯂꯞꯁꯤꯗ ꯌꯥꯎꯔꯤꯕ ꯑꯩꯈꯣꯏꯒꯤ ꯄꯣꯠꯂꯝꯁꯦ ꯉꯁꯥꯏꯒꯤ ꯀ꯭ꯋꯥ, ꯑꯩꯈꯣꯏꯒꯤ ꯁꯨꯄꯥꯔꯤ ꯁꯥꯕ ꯑꯀꯪꯕ ꯑꯩꯈꯣꯏ ꯗ꯭ꯔꯥꯏ ꯑꯣꯏꯔꯕ ꯑꯩꯈꯣꯏꯒꯤ ꯕꯦꯇꯜ ꯅꯠꯁꯦ, ꯄꯣꯠꯂꯝꯁꯦ ꯑꯩꯈꯣꯏꯒꯤ ꯌꯥꯝꯅ ꯑꯐꯕ ꯄꯣꯠꯁꯨ ꯅꯠꯇꯦꯕ꯫ ꯈ꯭ꯋꯥꯏꯗꯒꯤ ꯀ꯭ꯋꯥꯂꯤꯇꯤ ꯍꯟꯊꯔꯦ ꯍꯥꯏꯕ ꯄꯣꯠꯁꯦ ꯁꯤꯒꯤ ꯇꯂꯞꯀꯤ ꯄꯣꯠ ꯁꯥꯕꯗ ꯍꯥꯞꯆꯤꯜꯂꯦꯕ꯫ ꯔꯤꯖꯦꯛꯇꯦꯗ ꯄꯤꯁꯅꯦꯕ꯫ ꯔꯤꯖꯦꯛꯇꯦꯗ ꯄꯤꯁꯅꯤ꯫ ꯑꯐꯕ ꯄꯣꯠ ꯅꯠꯇꯦꯕ꯫ ꯑꯗꯨꯅ ꯑꯗꯨꯒꯨꯝꯕ ꯍꯥꯏꯔꯤꯕ ꯄꯣꯠ ꯃꯌꯥꯝꯁꯤꯡꯁꯦ ꯑꯩꯈꯣꯏꯒꯤ ꯍꯥꯞꯆꯤꯜꯂꯦ꯫ ꯍꯥꯞꯆꯤꯜꯂꯀꯥꯟꯗ ꯑꯩꯈꯣꯏꯒꯤ ꯄꯣꯠ ꯃꯌꯥꯝꯁꯦ ꯑꯩꯈꯣꯏꯒꯤ ꯃꯥꯏ ꯏꯟꯒ꯭ꯔꯤꯗꯤꯌꯦꯟ ꯑꯣꯏꯅ ꯑꯩꯈꯣꯏꯒꯤ ꯍꯥꯞꯆꯤꯜꯂ ꯃꯇꯨꯡꯗꯗꯤ ꯍꯧꯖꯤꯛꯀꯤ ꯍꯥꯏꯔꯤꯕ ꯄꯣꯠꯁꯦ ꯑꯩꯈꯣꯏ ꯈꯅꯥꯎ ꯍꯦꯛ ꯇꯥꯈꯤꯕ ꯃꯇꯝꯗ ꯑꯗꯨꯝ ꯍꯥꯏꯔꯤꯕ ꯉꯁꯥꯏꯒꯤ ꯃꯈꯜ ꯃꯈꯥꯒꯤ ꯂꯥꯏꯅꯥꯗꯣ ꯑꯩꯈꯣꯏ ꯅꯥꯍꯜꯂꯦ꯫ ꯑꯗꯨ ꯉꯁꯤ ꯑꯩꯈꯣꯏꯒꯤ ꯃꯅꯤꯄꯨꯔꯗ ꯑꯩꯈꯣꯏꯒꯤ ꯈ꯭ꯋꯥꯏꯗꯒꯤ ꯅꯥꯕꯒꯤ ꯑꯩꯈꯣꯏꯒꯤ ꯔꯤꯄꯣꯔꯠ ꯑꯃ ꯂꯩꯔꯦ꯫ ꯑꯩꯈꯣꯏꯒꯤ ꯇꯥꯇꯥ ꯃꯨꯝꯕꯥꯏꯗ ꯑꯩꯈꯣꯏꯒꯤ ꯀꯦꯟꯁꯔꯒꯤ ꯍꯣꯁꯄꯤꯇꯥꯜ ꯂꯩꯁꯦ, ꯃꯁꯤꯗꯩꯗ ꯑꯩꯈꯣꯏꯒꯤ ꯃꯅꯤꯄꯨꯔꯒꯤ ꯅꯣꯔꯠ ꯏꯁꯀꯤ ꯈ꯭ꯋꯥꯏꯗꯒꯤ ꯑꯩꯈꯣꯏꯒꯤ ꯃꯁꯤꯗꯩꯗ ꯃꯀꯣꯜ ꯑꯣꯏꯅ ꯑꯩꯈꯣꯏꯒꯤ ꯅꯣꯡꯃ ꯅꯣꯡꯃꯒꯤ ꯑꯩꯈꯣꯏ ꯁꯤꯗꯩꯗ ꯑꯩꯈꯣꯏꯒꯤ ꯑꯅꯥꯕ ꯃꯌꯥꯝꯁꯦ ꯑꯦꯗꯃꯤꯠ ꯇꯧꯔꯦ꯫ ꯑꯅꯥꯕ ꯃꯌꯥꯝꯁꯦ ꯑꯦꯗꯃꯤꯠ ꯇꯧꯕꯒꯤ ꯆꯥꯡꯁꯦ ꯋꯥꯡꯈꯠꯂꯛꯂꯦꯕ꯫ ꯑꯅꯥꯕꯒꯤ ꯆꯥꯡꯗꯤ ꯋꯥꯡꯈꯠꯂꯛꯏ, ꯑꯗꯨꯕꯨ ꯀꯩꯔꯣꯜ ꯂꯩꯀꯥꯏꯗ ꯊꯪꯅꯕꯗ, ꯌꯨꯝꯊꯪꯅꯕꯗ ꯑꯩꯈꯣꯏꯒꯤ ꯂꯥꯏꯍꯧ ꯊꯣꯛꯄ ꯃꯇꯝꯗꯗꯤ ꯑꯃ ꯅꯥꯔꯦ, ꯑꯃ ꯅꯥꯔꯦ ꯂꯣꯏ ꯈꯪꯅꯕ꯫ ꯑꯗꯨ ꯁꯨꯝꯕ ꯃꯈꯜꯒꯤ ꯑꯩꯈꯣꯏ ꯇꯣꯕꯦꯀꯣꯒꯤ ꯄ꯭ꯔꯣꯗꯛ ꯆꯥꯕꯗꯒꯤ ꯅꯥꯕ ꯃꯤꯁꯤ ꯏꯎ ꯎꯅꯗꯕꯒꯤꯔꯥ, ꯅꯠꯇ꯭ꯔꯒ ꯃꯅꯤꯄꯨꯔꯒꯤ ꯃꯤꯁꯤꯡꯁꯦ ꯃꯥꯒꯤ ꯄꯥꯡꯒꯜꯁꯦ ꯌꯥꯝ ꯀꯟꯕꯒꯤ ꯑꯣꯏꯗꯣꯏꯔꯥ? ꯌꯥꯝꯅ ꯍꯧꯖꯤꯛꯁꯨ ꯑꯗꯨꯝ ꯀꯦꯌꯔ ꯐ꯭ꯔꯤꯂꯤ ꯑꯗꯨꯝ ꯆꯥꯅꯔꯤꯁꯦ, ꯑꯣꯖꯥ꯫ ꯑꯣꯖꯥꯒꯤ ꯃꯣꯠꯇꯤ ꯀꯔꯤ ꯍꯥꯏꯕꯤꯅꯤꯡꯉꯤ ꯁ꯭ꯋꯥꯏ ꯃꯇꯥꯡꯁꯤꯗ? ꯃꯁꯤ, ꯍꯣꯏ, ꯗꯥꯛꯇꯔꯅ ꯍꯥꯏꯕꯤꯕ ꯑꯗꯨꯃꯥꯏꯅ ꯑꯩꯈꯣꯏ ꯈꯔ ꯊꯧꯁꯥꯗꯕꯗꯤ ꯂꯩ꯫ ꯑꯗꯨꯕꯨ ꯃꯁꯤ ꯊꯧꯁꯥꯗꯕꯁꯦ, ꯃꯁꯤ ꯀꯩꯅꯣꯅꯤ꯫ ꯌꯦꯛꯅꯕꯁꯤ ꯑꯩꯈꯣꯏꯒꯤ ꯄꯥꯡꯒꯜ ꯁꯣꯟꯊꯍꯟꯕꯤ ꯍꯥꯏꯕꯁꯤ ꯌꯥꯝꯅ ꯑꯩꯈꯣꯏꯒꯤ ꯃꯈꯜ ꯑꯅꯤ ꯊꯣꯛꯅ ꯃꯥꯕꯨ ꯍꯦꯛ ꯐꯨꯕ ꯑꯃ, ꯀꯤꯍꯟꯕ ꯑꯃ, ꯃꯁꯤ ꯅꯠꯇꯕꯤꯗ ꯌꯦꯛꯅꯕꯁꯤ ꯃꯇꯝ ꯆꯨꯞꯄꯒꯤ ꯍꯧꯒꯠꯍꯜꯂꯣꯏ ꯍꯥꯏ ꯇꯥꯔꯒꯗꯤ, ꯃꯍꯥꯛꯀꯤ ꯑꯀꯣꯏꯕꯗ ꯐꯠꯇꯕ ꯆꯤꯟꯖꯥꯛ ꯃꯔꯥꯡ ꯀꯥꯏꯅ ꯐꯪꯍꯟꯕ ꯍꯥꯏꯕꯁꯤꯒꯤ ꯇꯉꯥꯏꯐꯗꯕ ꯄꯣꯂꯤꯁꯤ ꯑꯃꯁꯨ ꯂꯩꯅꯩ꯫ ꯑꯗꯨꯅ ꯃꯅꯤꯄꯨꯔꯒꯤ ꯄ꯭ꯔꯖꯥꯁꯤꯡꯁꯤ, ꯃꯅꯤꯄꯨꯔꯁꯤ ꯑꯩꯈꯣꯏ ꯃꯇꯝ ꯑꯃꯗ ꯃꯅꯤꯡꯇꯝꯕ ꯅꯦꯁꯟ ꯑꯃ ꯑꯣꯏꯔꯝꯃꯤ꯫ ꯃꯅꯤꯄꯨꯔꯒꯤ ꯄ꯭ꯔꯖꯥꯁꯤꯡꯁꯤ ꯑꯩꯈꯣꯏꯒꯤ ꯆꯤꯟꯖꯥꯛꯇ ꯑꯩꯈꯣꯏ ꯌꯥꯝꯅ ꯆꯦꯛꯁꯤꯟꯕ ꯖꯥꯇꯤ ꯀꯥꯡꯕꯨ ꯑꯃꯅꯤ꯫ ꯑꯩꯈꯣꯏꯅ ꯉꯁꯤ ꯆꯤꯟꯖꯥꯛꯇ ꯑꯍꯣꯡꯕ ꯑꯃ ꯂꯥꯛꯏꯕꯁꯤꯗꯤ ꯑꯥꯐꯇꯔ ꯁꯦꯀꯦꯟ ꯋꯥꯔꯜ ꯋꯥꯔꯒꯤ ꯃꯇꯨꯡꯗꯅꯤ꯫ ꯃꯁꯤꯗꯁꯨ ꯑꯃꯨꯛ ꯈꯣꯡꯖꯦꯜ ꯌꯥꯝ ꯌꯥꯡꯅ ꯍꯣꯡꯉꯛꯏꯁꯦ ꯑꯥꯐꯇꯔ 70ꯁꯅꯦꯕ꯫ ꯑꯗꯨꯅ ꯑꯩꯈꯣꯏꯒꯤ ꯆꯤꯟꯖꯥꯛꯇ ꯑꯍꯣꯡꯕ ꯑꯃ ꯂꯥꯛꯍꯜꯂꯛꯄꯁꯦ ꯑꯩꯈꯣꯏꯒꯤ ꯄ꯭ꯔꯖꯥꯅ ꯍꯦꯛꯇ ꯂꯥꯛꯈꯤꯕ ꯅꯠꯇꯦꯕ, ꯑꯩꯈꯣꯏꯗ ꯏꯟꯐ꯭ꯂꯨꯌꯦꯟꯁ ꯃꯌꯥꯝ ꯑꯃ ꯇꯧꯋꯦꯕ꯫ ꯍꯦꯛꯇ ꯁꯝꯅ ꯍꯥꯏꯔꯕꯗ ꯈꯨꯗꯝꯗ ꯍꯦꯛꯇ ꯅꯩꯅꯔꯁꯤ, 2013ꯒꯤ ꯐꯦꯕ꯭ꯔꯨꯋꯥꯔꯤꯗ ꯊꯣꯛꯈꯤꯕ ꯑꯩꯈꯣꯏꯒꯤ ꯍꯤꯗꯥꯛ ꯃꯅꯥ ꯊꯤꯡꯕꯒꯤ ꯄꯣꯠꯁꯦ ꯆꯍꯤ 2 ꯐꯥꯎꯕ ꯑꯩꯈꯣꯏ ꯑꯦꯟꯐꯣꯔꯁ ꯇꯧꯔꯝꯗꯦꯕ, ꯁꯛꯇꯤꯁꯤꯡꯁꯦ ꯑꯦꯟꯐꯣꯔꯁ ꯇꯧꯔꯝꯗꯦꯕ꯫ ꯑꯗꯨꯅ ꯐꯨꯗ ꯁꯦꯐꯇꯤꯒꯤ ꯂꯣꯏꯁꯪꯗꯁꯨ ꯑꯩꯈꯣꯏꯒꯤ ꯌꯥꯝꯅ ꯅꯨꯡꯉꯥꯏꯇꯕ ꯁꯣꯏꯗꯅ ꯊꯣꯛꯑꯝꯒꯅꯤ꯫ ꯑꯗꯨꯅ ꯉꯁꯤ ꯃꯗꯨꯒꯤ ꯄꯣꯠꯁꯤꯡ ꯑꯁꯤꯗ ꯉꯁꯥꯏꯒꯤ ꯑꯩꯈꯣꯏꯗ ꯉꯁꯥꯏꯒꯤ ꯑꯥꯏꯟꯅ ꯌꯥꯗꯦ ꯍꯥꯏꯔꯒꯁꯨ ꯑꯥꯏꯟꯅ ꯌꯥꯕꯗꯧꯅ ꯄꯨꯡꯐꯪ ꯐꯪꯉꯝꯅꯤꯅ ꯑꯩꯈꯣꯏꯁꯦ ꯍꯤꯗꯥꯛ ꯃꯅꯥꯁꯦ ꯑꯥꯏꯟꯅ ꯌꯥꯗꯦ ꯁꯤ ꯄ꯭ꯔꯖꯥ ꯑꯝꯇꯅ ꯈꯪꯗꯦ꯫ ꯉꯔꯥꯡ ꯑꯩꯈꯣꯏ ꯃꯤꯐꯝ ꯆꯠꯊꯕꯗ ꯑꯩꯈꯣꯏꯒꯤ ꯃꯔꯨꯞ ꯈꯔꯅ ꯀꯣꯟꯅꯊꯪꯗ ꯃꯤꯐꯝꯗꯨ ꯂꯣꯏꯔꯀꯥꯟꯗ ꯉꯁꯤꯗꯤ ꯈꯪꯉꯦ, ꯍꯤꯗꯥꯛ ꯃꯅꯥꯁꯦ ꯑꯥꯏꯟꯅ ꯌꯥꯗꯦ ꯍꯥꯏꯕꯁꯤ ꯈꯪꯉꯦ ꯍꯥꯏ꯫ ꯑꯗꯨ ꯃꯅꯤꯄꯨꯔꯗ ꯑꯥꯏꯟꯅ ꯌꯥꯗꯕꯁꯤꯡꯁꯤꯅ ꯑꯥꯏꯟꯅ ꯌꯥꯕꯗꯧꯅ ꯑꯩꯈꯣꯏ ꯂꯣꯏ ꯎꯍꯜꯂꯤꯑꯕ꯫ ꯃꯁꯤ ꯎꯍꯜꯂꯤꯕ ꯄꯣꯠꯁꯤꯗꯤ ꯒꯚꯔꯟꯃꯦꯟꯠ ꯑꯗꯨꯅꯅꯦꯕ, ꯑꯩꯈꯣꯏ ꯏꯊꯛꯇ ꯁꯥꯁꯟ ꯇꯧꯕꯤꯔꯤꯕ ꯑꯗꯨꯅꯅꯦꯕ꯫ ꯉꯁꯤꯗꯤ ꯀꯌꯥꯝ ꯁꯥꯊꯤꯔꯒꯦ ꯍꯥꯏꯕꯕꯨ ꯑꯥꯏꯟꯅ ꯌꯥꯗꯕ ꯄꯣꯠꯁꯦ, ꯃꯁꯦ ꯑꯩꯈꯣꯏ ꯑꯥꯏꯟꯅ ꯌꯥꯕꯗꯧꯅ ꯈꯟꯕꯒꯤ ꯃꯊꯛꯇ ꯄꯤꯛꯈ꯭ꯔꯕ ꯃꯆꯥꯗꯣ, ꯀ꯭ꯋꯥ ꯂꯩꯕ ꯊꯣꯛꯄꯗ ꯃꯅꯪꯒꯟꯗ ꯄꯣꯔꯤꯕ ꯊꯥ 7ꯀꯤ ꯑꯉꯥꯡꯗꯣ, ꯑꯗꯨꯅ ꯃꯃꯥꯅ ꯖꯔꯗꯥꯗꯨ ꯂꯩꯔꯦ꯫ ꯑꯗ ꯑꯉꯥꯡꯗꯨꯅ "ꯃꯃꯥ ꯆꯥꯒꯦ" ꯍꯥꯏꯔꯦ, ꯑꯆꯥꯄꯣꯠ ꯆꯥꯒꯦ, ꯄꯩꯁꯥꯗꯤ ꯌꯥꯎꯔꯛꯇ꯭ꯔꯦ꯫ ꯑꯗꯣ ꯖꯔꯗꯥꯗꯨꯗ ꯌꯥꯎꯕ ꯀ꯭ꯋꯥꯗꯨꯗ ꯌꯥꯎꯕ ꯌꯨꯕꯤꯗꯨ, ꯍꯤꯗꯥꯛ ꯃꯅꯥꯗꯨ ꯇꯩꯊꯣꯛꯑꯒ ꯃꯆꯥꯗꯨꯗ ꯏꯟꯕꯤꯔꯤꯑꯕ꯫ ꯍꯥꯏꯕꯗꯤ ꯃꯆꯥꯗꯨ ꯅꯤꯁꯥ ꯆꯥꯕꯒꯤ ꯅꯔꯁꯔꯤꯗꯤ ꯀ꯭ꯂꯥꯁ ꯄꯤꯕ ꯍꯧꯈ꯭ꯔꯦꯕ ꯑꯗꯨꯗ꯫ ꯑꯗꯩ ꯏꯚꯟ ꯉꯁꯥꯏ ꯑꯩꯈꯣꯏꯒꯤ ꯀꯩꯅꯣꯅ ꯍꯥꯏꯕꯤꯕꯗꯣ, ꯔꯥꯖꯅ ꯍꯥꯏꯕꯤꯕꯗꯣ, ꯁꯟꯖꯨ ꯁꯨꯄꯥꯔꯤ ꯆꯥꯕꯒꯤ꯫ ꯁꯟꯖꯨ ꯁꯨꯄꯥꯔꯤ, ꯁ꯭ꯋꯤꯇꯤ ꯁꯨꯄꯥꯔꯤꯁꯦ ꯀꯔꯤꯒꯤꯗꯃꯛꯇ ꯌꯣꯟꯕꯅꯣ ꯍꯥꯏ ꯇꯥꯔꯒꯗꯤ ꯃꯈꯣꯏꯒꯤ ꯃꯥꯔꯀꯦꯠꯁꯦ ꯅꯧꯔꯤꯉꯩꯗꯤ ꯁꯦꯝꯒꯠꯂꯛꯄꯒꯤ ꯋꯥꯅꯦ꯫ ꯑꯩꯈꯣꯏꯒꯤ ꯅꯤꯀꯣꯇꯤꯟꯗꯨ ꯑꯦꯗꯤꯛꯇꯦꯠ ꯑꯣꯏꯈ꯭ꯔꯗꯤ ꯑꯉꯥꯡ ꯄꯤꯛꯏꯉꯩꯗꯒꯤ ꯍꯤꯗꯥꯛ ꯃꯅꯥꯗꯨ ꯃꯔꯥꯡ ꯀꯥꯏꯅ ꯑꯗꯣ ꯁꯤ ꯁꯤꯖꯤꯟꯅꯩ꯫ ꯆꯨꯝꯅꯒꯤ ꯑꯩꯈꯣꯏꯒꯤ ꯃꯌꯥꯏ ꯀꯥꯏꯕ ꯆꯤꯟꯖꯥꯛ, ꯍꯥꯏꯗꯤ ꯇꯣꯕꯦꯀꯣ ꯄ꯭ꯔꯣꯗꯛ ꯌꯣꯟꯕꯅꯦꯅ ꯂꯧꯕꯤꯕ꯭ꯔꯥ, ꯅꯠꯇ꯭ꯔꯒ ꯃꯁꯤ ꯀꯣꯟꯁꯄꯤꯔꯦꯁꯤ ꯑꯃꯁꯨ ꯂꯩꯌꯦꯅ ꯈꯟꯕꯤꯔꯤꯕ꯭ꯔꯥ? ꯃꯗꯨꯗꯅꯦ ꯑꯩꯅ ꯉꯁꯥꯏ ꯍꯥꯏꯖꯩꯁꯦ꯫ ꯑꯩꯈꯣꯏꯗ ꯑꯇꯝꯅꯅ ꯑꯩꯈꯣꯏꯒꯤ ꯀꯥꯡꯂꯨꯞ ꯑꯁꯤꯕꯨ ꯃꯁꯤ ꯃꯄꯥꯡꯒꯜ ꯁꯣꯜꯍꯟꯗꯕ ꯌꯥꯗꯦ ꯍꯥꯏꯕꯒꯤ ꯄꯨꯛꯅꯤꯡꯗ ꯋꯥꯈꯜ ꯂꯩꯕ ꯀꯥꯡꯕꯨ ꯈꯔ ꯌꯥꯎꯕ꯭ꯔꯥ? ꯍꯥꯏꯗꯤ ꯄꯤꯛꯈ꯭ꯔꯕ ꯑꯉꯥꯡ ꯐꯥꯎꯗ ꯁ꯭ꯋꯤꯇꯤ ꯁꯨꯄꯥꯔꯤ ꯀ꯭ꯂꯥꯁ 3, 4 ꯁ꯭ꯋꯥꯏ ꯄꯤꯛꯈ꯭ꯔꯕ ꯆꯍꯤ 5, 6ꯇꯒꯤ ꯆꯥꯕ ꯌꯥꯅꯕ ꯁ꯭ꯋꯤꯇꯤ ꯁꯨꯄꯥꯔꯤ ꯍꯥꯏꯕꯅ ꯁꯨꯄꯥꯔꯤ ꯑꯊꯨꯝꯕ ꯍꯥꯏꯕꯅ ꯃꯥ ꯆꯥꯗꯣꯔꯤꯕ꯫ ꯑꯗꯨꯗ ꯅꯤꯀꯣꯇꯤꯟꯒꯤ ꯁꯔꯨꯛ ꯌꯥꯎꯕꯗꯨꯗꯤ ꯑꯉꯥꯡꯗꯨ ꯈꯪꯗꯦꯕ꯫ ꯋꯦꯔꯦꯁ ꯅꯤꯀꯣꯇꯤꯟꯁꯤꯗꯤ ꯆꯥꯕ ꯍꯧꯈ꯭ꯔꯒꯗꯤ ꯑꯦꯗꯤꯛꯇꯦꯠꯅꯤ꯫ ꯇꯣ ꯑꯗꯨ ꯑꯣꯏꯔꯒꯗꯤ ꯉꯁꯥꯏ ꯗꯥꯛꯇꯔꯅ ꯍꯥꯏꯕꯤꯕꯗꯣ ꯃꯈꯜ ꯀꯌꯥꯒꯤ ꯂꯥꯏꯅꯥ ꯐꯣꯝ ꯇꯧꯔꯛꯄꯒꯤ ꯄꯣꯠ꯫ ꯑꯗꯨ ꯑꯣꯏꯔꯒꯗꯤ ꯑꯩꯈꯣꯏꯒꯤ ꯖꯥꯇꯤꯁꯤꯒꯤ ꯃꯄꯥꯡꯒꯜ ꯁꯣꯟꯊꯍꯟꯒꯦ ꯍꯥꯏꯕꯒꯤ ꯑꯇꯝꯅꯕ ꯑꯃ ꯌꯥꯎꯕ꯭ꯔꯥ? ꯃꯗꯨꯗ ꯑꯩꯈꯣꯏꯒꯤ ꯁꯥꯁꯣꯟ ꯇꯧꯔꯤꯕꯁꯤꯡꯁꯨ ꯊꯨꯔꯕ꯭ꯔꯥ? ꯃꯁꯤꯅꯦꯕ ꯑꯩꯈꯣꯏꯅ ꯆꯤꯡꯅꯔꯛꯏꯁꯦ꯫ ꯃꯁꯤ ꯑꯩꯈꯣꯏ ꯖꯥꯇꯤꯁꯤꯕꯨ ꯅꯨꯡꯁꯤꯖꯕ ꯑꯃ ꯑꯣꯏꯅ ꯑꯩꯈꯣꯏ ꯄꯨꯟꯅ ꯚꯥꯞ ꯇꯥꯃꯤꯟꯅꯁꯤ ꯍꯥꯏꯕ ꯇꯥꯔꯒꯗꯤ ꯃꯁꯤ ꯋꯥꯐꯝꯁꯦ ꯑꯩꯈꯣꯏ ꯂꯨꯅ ꯂꯧꯃꯤꯟꯅꯔꯒ ꯀꯟꯅꯅꯕ ꯁꯔꯀꯥꯔꯅꯁꯨ ꯄꯤꯔꯤꯕ ꯁꯛꯇꯤꯗꯣ ꯑꯩꯈꯣꯏ ꯁꯤꯖꯤꯟꯅꯐꯝ ꯊꯣꯛꯄ꯭ꯔꯥ ꯍꯥꯏꯅ ꯈꯜꯂꯦ꯫ ꯑꯣꯀꯦ꯫ ꯃꯔꯝꯗꯤ ꯌꯦꯡꯕꯤꯌꯨꯅꯦ, ꯁꯤꯐꯥꯏ ꯃꯌꯥꯝ ꯂꯩꯈ꯭ꯔꯦ, ꯔꯤꯀ꯭ꯔꯨꯠꯃꯦꯟ ꯀꯣꯛꯊꯣꯡ ꯇꯧꯔꯤ, ꯍꯟꯗꯛꯇꯁꯨ ꯉꯔꯥꯡ ꯅꯍꯥꯟ ꯍꯥꯏꯗꯣꯛꯇꯅ ꯂꯥꯛꯀꯗꯧꯔꯤꯑꯕ꯫ ꯁꯨꯝꯕ ꯐꯠꯇꯕ ꯆꯤꯟꯖꯥꯛ ꯀꯟꯕꯗ ꯁꯤꯖꯤꯟꯅꯕ ꯀꯩꯗꯧꯒꯦ ꯍꯥꯏꯕ? ꯑꯩꯈꯣꯏꯒꯤ ꯐꯨꯗ ꯁꯦꯐꯇꯤ ꯗꯤꯄꯥꯔꯠꯃꯦꯟꯗ ꯃꯦꯟ ꯄꯥꯋꯔ ꯋꯥꯠꯂꯦ ꯍꯥꯏꯁꯦ, ꯗꯤꯄꯥꯔꯠꯃꯦꯟꯒꯤ ꯋꯥꯠꯄꯗꯨꯒꯤꯗꯤ ꯍꯥꯏꯖꯕꯅꯤ꯫ ꯁꯔꯀꯥꯔꯒꯤ ꯑꯣꯏꯅ ꯑꯦꯝꯄ꯭ꯂꯣꯏꯃꯦꯟ ꯌꯦꯡꯉꯒꯗꯤ ꯚꯥꯔꯠꯀꯤ ꯃꯅꯨꯡꯗ ꯑꯩꯈꯣꯏꯒꯤ ꯃꯅꯤꯄꯨꯔ ꯒꯚꯔꯟꯃꯦꯟꯒꯤ ꯁꯔꯀꯥꯔ ꯑꯦꯝꯄ꯭ꯂꯣꯏ ꯈ꯭ꯋꯥꯏ ꯌꯥꯝꯁꯦ ꯑꯩꯈꯣꯏꯁꯤ ꯑꯣꯏꯔꯝꯗꯧ ꯃꯥꯜꯂꯦ꯫ ꯁꯦꯀ꯭ꯌꯨꯔꯤꯇꯤꯗꯒ ꯂꯩꯔꯤꯁꯤ ꯌꯥꯝꯈ꯭ꯔꯦ ꯍꯥꯏꯔꯤꯕ꯫ ꯇꯣ ꯑꯗꯨ ꯑꯣꯏꯔꯒꯗꯤ ꯑꯩꯈꯣꯏꯒꯤ ꯀꯥꯟꯅꯕ ꯂꯝꯗ ꯁꯤꯖꯤꯟꯅꯒꯗꯕ ꯑꯦꯝꯄ꯭ꯂꯣꯏꯁꯤꯡꯗꯣ ꯋꯥꯠꯂꯦ ꯍꯥꯏꯔꯤꯕ ꯂꯣꯏꯁꯪꯗꯨꯗ ꯄꯤꯕꯤꯔꯒꯗꯤ, ꯅꯠꯇ꯭ꯔꯒ ꯄꯨꯂꯤꯁꯁꯤꯡꯗꯣ ꯁꯤꯟꯅꯕꯤꯔꯒꯗꯤ, ꯍꯥꯏꯗꯤ ꯍꯧꯖꯤꯛ ꯑꯩꯈꯣꯏꯒꯤ ꯁꯤꯗ ꯑꯥꯏꯟꯅ ꯌꯥꯗꯦꯅ ꯂꯥꯎꯊꯣꯛꯏ, ꯆꯥꯕ ꯌꯥꯗꯦ ꯍꯥꯏ, ꯃꯣꯏꯗ ꯌꯣꯟꯕ ꯌꯥꯗꯦ, ꯆꯥꯕ ꯌꯥꯗꯦ ꯍꯥꯏꯕꯅꯤ꯫ ꯑꯗꯨꯗꯤ ꯍꯧꯖꯤꯛ ꯂꯩꯔꯤꯁꯤ ꯌꯣꯟꯕꯁꯨ ꯌꯥꯏ, ꯆꯥꯕꯁꯨ ꯌꯥꯏ ꯍꯥꯏꯕꯅꯤ꯫ ꯍꯥꯏꯕꯗꯤ ꯍꯧꯖꯤꯛ ꯌꯦꯡꯕꯤꯌꯨꯅꯦ, ꯕ꯭ꯂꯣꯀꯦꯠ ꯇꯧꯗꯣꯔꯦ ꯍꯥꯏ ꯀꯥꯟꯗ ꯈ꯭ꯋꯥꯏꯗꯒꯤ ꯆꯤꯟꯕ ꯖꯒꯥꯁꯤ ꯀ꯭ꯋꯥꯒꯤ ꯄꯣꯠꯂꯝ ꯌꯣꯟꯕ ꯗꯨꯀꯥꯟꯗ ꯑꯣꯏꯔꯤꯑꯕ꯫ ꯅꯦꯛꯁꯇ ꯄꯦꯇ꯭ꯔꯣꯜꯅꯤ꯫ ꯑꯗꯨ ꯑꯣꯏꯔꯒꯗꯤ ꯑꯩꯈꯣꯏꯒꯤ ꯂꯩꯔꯤꯕ ꯂꯩꯕꯥꯛꯁꯤꯗ ꯂꯩꯕꯤꯔꯤꯕ ꯖꯥꯇꯤꯁꯤꯕꯨ ꯅꯨꯡꯁꯤꯕꯤꯔꯕꯅꯤ ꯍꯥꯏꯅ ꯈꯟꯕꯤꯕ ꯇꯥꯔꯒꯗꯤ꯫ ꯑꯗꯨꯕꯨ ꯑꯣꯖꯥ, ꯃꯇꯥꯡꯁꯤꯗ ꯌꯥꯝ ꯆꯥꯎꯕ ꯀꯣꯏꯁꯟꯅꯤ, ꯁꯣꯏꯔꯤꯕꯁꯤ ꯑꯩꯈꯣꯏꯒꯤ ꯂꯩꯕꯥꯛ ꯃꯤꯌꯥꯝꯁꯤꯔꯥ, ꯍꯥꯏꯗꯤ ꯈꯪꯅ ꯈꯪꯅ ꯆꯥꯁꯜꯂꯤꯕꯁꯤ ꯑꯣꯏꯗꯣꯔꯤꯕ꯭ꯔꯥ? ꯑꯅꯤꯁꯨꯕꯗ, ꯒꯚꯔꯟꯃꯦꯟꯠꯅ ꯍꯥꯏꯔꯤꯕ ꯑꯥꯏꯟꯁꯤ ꯂꯩꯅ ꯂꯩꯅ ꯑꯦꯟꯐꯣꯔꯁ ꯇꯧꯕ ꯉꯝꯗꯕꯁꯤꯅ ꯑꯣꯏꯗꯣꯔꯤꯕ꯭ꯔꯥ? ꯅꯠꯇ꯭ꯔꯒꯅ ꯑꯩꯈꯣꯏꯒꯤ ꯒꯚꯔꯟꯃꯦꯟꯠ ꯑꯃꯗꯤ ꯒꯚꯔꯟꯃꯦꯟꯠꯒ ꯃꯔꯤ ꯂꯩꯅꯕ ꯕꯤꯖꯤꯅꯦꯁ ꯂꯂꯣꯟ ꯏꯇꯤꯛ ꯇꯧꯔꯤꯕ ꯃꯤꯑꯣꯏ ꯈꯔ, ꯁꯦꯟꯖꯥꯎ ꯄꯥꯏꯕꯁꯤꯡ ꯑꯁꯤꯅ ꯃꯈꯣꯏꯒꯤ ꯁꯦꯟꯗꯣꯡ ꯑꯣꯏꯖꯅꯕꯒꯤꯗꯃꯛꯇ ꯄꯣꯂꯤꯁꯤ, ꯄꯣꯂꯤꯇꯤ ꯑꯃ ꯑꯩꯈꯣꯏꯒꯤ ꯂꯩꯕꯥꯛꯁꯤꯗ, ꯂꯝꯗꯝ ꯑꯁꯤꯗ ꯂꯩꯔꯕ꯭ꯔꯥ? ꯀꯔꯤꯅꯣ ꯇꯁꯦꯡꯅ ꯃꯁꯤ ꯁꯣꯏꯔꯤꯕꯁꯦ ꯀꯅꯥ? ꯅꯠꯇ꯭ꯔꯒ ꯑꯩꯈꯣꯏꯒꯤ Food Safety and Standard Wing ꯃꯅꯤꯄꯨꯔꯁꯦ ꯃꯊꯧ ꯇꯧꯗ꯭ꯔꯦꯅ ꯂꯧꯕꯤꯗꯕ꯭ꯔꯥ? Final answer. ꯃꯁꯤ ꯃꯨꯟꯅ ꯌꯦꯡꯕ ꯇꯥꯔꯒꯗꯤ ꯃꯊꯧꯗꯤ ꯇꯧꯗ꯭ꯔꯦ꯫ ꯍꯥꯏꯕꯗꯤ ꯃꯦꯟ ꯄꯥꯋꯔ ꯋꯥꯠꯂꯦꯁꯨ ꯍꯥꯏꯔꯕꯅꯤꯅ ꯇꯧꯗ꯭ꯔꯦ ꯍꯥꯏꯕꯗꯨꯃꯗꯤ ꯇꯥꯛꯑꯦ꯫ ꯑꯣꯀꯦ꯫ ꯋꯦꯔꯦꯁ ꯑꯦꯛꯇꯨꯗꯤ ꯆꯠꯅꯔꯦ ꯍꯥꯏꯅꯗꯤ ꯂꯥꯎꯊꯣꯛꯑꯦ, ꯑꯦꯟꯐꯣꯔꯁ ꯑꯃꯨꯛ ꯇꯧꯔꯝꯗ꯭ꯔꯦ꯫ ꯑꯗꯨ ꯑꯣꯏꯔꯗꯤ ꯁ꯭ꯋꯥꯏꯁꯤꯗ ꯌꯦꯡꯗꯣꯔꯤꯁꯤ, ꯂꯩꯕꯥꯛ ꯄ꯭ꯔꯤꯊꯤꯕꯤ ꯄꯨꯝꯅꯃꯛꯅ ꯍꯤꯗꯥꯛ ꯃꯅꯥꯁꯤ ꯆꯥꯗꯅꯕꯒꯤꯗꯃꯛꯇ ꯆꯍꯤ ꯈꯨꯗꯤꯡ ꯃꯦ 31ꯗ ꯅꯣ ꯇꯣꯕꯦꯀꯣ ꯗꯦ ꯇꯧꯏ꯫ ꯑꯗꯨꯅ ꯃꯁꯤ ꯚꯥꯔꯠ ꯄ꯭ꯔꯤꯊꯤꯕꯤ ꯄꯨꯝꯅꯃꯛꯅ ꯍꯤꯗꯥꯛ ꯃꯅꯥꯁꯦ ꯐꯠꯇ꯭ꯔꯦ ꯍꯥꯏꯅꯔꯝꯃꯤꯅ, ꯑꯩꯈꯣꯏꯒꯤꯁꯨ ꯐꯠꯇ꯭ꯔꯦ ꯍꯥꯏꯍꯧꯗꯕ ꯇꯥꯔꯒꯗꯤ ꯂꯩꯕꯥꯛ ꯃꯆꯥ ꯇꯥꯔꯔꯣꯏ ꯍꯥꯏꯗꯨꯅ ꯇꯥꯔꯤꯛꯇ ꯑꯩꯈꯣꯏꯒꯤ 2013ꯗ ꯂꯥꯎꯊꯣꯛꯄ꯭ꯔꯥ ꯃꯣꯏ? ꯑꯣꯀꯦ꯫ ꯑꯗꯨ ꯑꯣꯏꯔꯒꯗꯤ ꯃꯗꯨ ꯂꯥꯎꯊꯣꯛꯑꯒ ꯊꯕꯛ ꯄꯥꯡꯊꯣꯛꯇ꯭ꯔꯤꯕꯁꯤꯅ ꯉꯁꯥꯏꯒꯤ ꯃꯤꯅ ꯈꯨꯝꯃꯛꯄ, ꯍꯪꯉꯛꯄꯗꯁꯨ ꯇꯧꯔꯤ ꯍꯥꯏꯕ ꯌꯥꯕ, ꯇꯧꯗ꯭ꯔꯤꯕꯗꯨꯅ ꯀꯔꯤꯅꯣ ꯍꯥꯏꯔꯀꯥꯟꯗ, "ꯃꯗꯨꯗꯤ ꯅꯣꯏ ꯃꯌꯥꯝꯅ ꯑꯗꯨꯝ ꯄꯥꯝꯕꯗꯨꯅ ꯇꯧꯕꯅꯦ" ꯍꯥꯏꯕ ꯌꯥꯅꯕ ꯔꯣꯝꯗ ꯁꯥꯁꯣꯟ ꯇꯧꯕꯒꯤ ꯄꯣꯠꯇꯨꯗꯤ ꯁꯨꯡꯌꯥꯎ ꯌꯥꯎꯍꯟꯗꯔꯒ ꯄ꯭ꯔꯖꯥꯗ ꯇꯥꯏꯅꯕꯒꯤ ꯄꯣꯠ ꯑꯃ ꯂꯥꯛꯄ ꯃꯥꯟꯕ ꯄꯣꯠ ꯑꯃꯗꯤ ꯑꯩꯈꯣꯏ ꯎꯕ ꯐꯪꯉꯤ꯫ ꯑꯣꯀꯦ, ꯄ꯭ꯔꯖꯥꯗ ꯏꯟꯊꯣꯛꯄꯒꯤ ꯃꯃꯤ ꯁꯨꯝ ꯇꯥꯍꯟꯕ꯫ ꯄ꯭ꯔꯖꯥꯗ ꯏꯟꯊꯣꯛꯄꯒꯤ ꯄ꯭ꯔꯖꯥꯅ ꯁꯣꯛꯍꯟꯕꯒꯤ ꯃꯃꯤ ꯁꯨꯝ ꯇꯥꯍꯟꯕ꯫ ꯃꯇꯥꯡ ꯁ꯭ꯋꯥꯏꯁꯤꯗ ꯑꯩꯈꯣꯏꯒꯤ ꯗꯤꯄꯥꯔꯠꯃꯦꯟꯗ ꯑꯣꯖꯥꯅ ꯄꯨꯕꯤꯔꯤꯕ, ꯑꯣꯖꯥ ꯁꯨꯅꯤꯜꯅ ꯄꯨꯕꯤꯔꯤꯕ ꯗꯤꯄꯥꯔꯠꯃꯦꯟꯁꯤꯗꯁꯨ ꯄꯣꯠꯂꯝꯁꯦ ꯈꯔꯗꯤ ꯂꯥꯛꯑꯦ, ꯑꯦꯂꯤꯒꯦꯁꯟ ꯍꯥꯏꯕ ꯇꯥꯔꯦ꯫ ꯍꯥꯏꯗꯤ Food Safety and Standard Wing ꯃꯅꯤꯄꯨꯔꯁꯤ ꯃꯊꯧ ꯇꯧꯕ ꯉꯝꯗ꯭ꯔꯕ꯭ꯔꯥ? ꯉꯁꯥꯏ ꯑꯣꯖꯥꯅꯕꯨꯗꯤ ꯃꯤ ꯑꯩꯈꯣꯏ ꯋꯥꯠꯄꯒꯤ ꯋꯥꯐꯝꯗꯤ ꯐꯣꯡꯗꯣꯛꯈ꯭ꯔꯦ, ꯑꯗꯨꯕꯨ ꯑꯦꯛ ꯂꯩꯔꯤ, ꯑꯦꯛ ꯑꯦꯟꯐꯣꯔꯁ ꯇꯧꯕ ꯉꯝꯗꯦ꯫ ꯃꯅꯤꯄꯨꯔꯅ ꯆꯨꯝꯅꯒꯤ ꯑꯩꯈꯣꯏ ꯂꯩꯇꯦꯡꯒꯤ ꯑꯣꯏꯅ ꯍꯥꯏꯔꯤꯕ ꯑꯦꯛ ꯑꯁꯤ ꯃꯅꯤꯄꯨꯔꯗ ꯆꯠꯅꯔꯦꯅ ꯂꯥꯎꯊꯣꯛꯈ꯭ꯔꯦ, 2013ꯗ ꯀꯦꯕꯤꯅꯦꯠꯅ ꯋꯥꯔꯦꯞ ꯂꯧꯈ꯭ꯔꯦ꯫ ꯑꯗꯨꯕꯨ ꯍꯧꯖꯤꯛ ꯐꯥꯎꯕꯗ ꯑꯦꯟꯐꯣꯔꯁ ꯇꯧꯕ ꯉꯝꯗꯕ ꯃꯅꯤꯄꯨꯔꯒꯤ ꯂꯩꯔꯛ ꯈꯨꯜꯂꯛ, ꯑꯦꯅꯤ ꯃꯥꯔꯀꯦꯠꯇ ꯌꯥꯝꯅ ꯂꯥꯏꯅ, ꯏꯔꯥꯏ ꯂꯥꯏꯅ ꯐꯪꯕ ꯉꯝꯃꯤꯁꯦ, ꯃꯁꯤ ꯀꯅꯥꯒꯤ ꯁꯣꯏꯕꯗꯩꯅꯣ? ꯀꯂꯦꯛꯇꯤꯚ ꯑꯁꯣꯏꯕ꯭ꯔꯥ, ꯀꯔꯤꯅꯣ ꯑꯣꯖꯥ? ꯃꯁꯤ ꯑꯩꯒꯤ ꯃꯣꯠ ꯍꯥꯏꯇꯥꯔꯦ꯫ ꯑꯩꯈꯣꯏꯒꯤ ꯁꯔꯀꯥꯔꯒꯤ ꯃꯥꯏꯀꯩꯗꯒꯤꯗꯤ ꯉꯁꯥꯏꯒꯤ ꯑꯩꯈꯣꯏꯅ, ꯑꯩ as a food safety officer ꯑꯃ ꯑꯣꯏꯔꯦ꯫ ꯑꯗꯨ ꯑꯩꯈꯣꯏꯅ ꯗꯤꯄꯥꯔꯠꯃꯦꯟꯁꯤꯗ ꯑꯩꯈꯣꯏꯒꯤ ꯆꯪꯉꯒ ꯑꯩꯈꯣꯏꯅ ꯊꯕꯛꯁꯦ ꯇꯧꯕ ꯃꯇꯝꯗ ꯉꯁꯥꯏꯒꯤ ꯃꯁꯤꯗꯤ ꯑꯩꯈꯣꯏꯅ ꯀꯔꯕꯥꯔꯋꯥꯂꯥ ꯍꯥꯏꯕꯁꯤ ꯉꯁꯥꯏ ꯃꯥꯏ ꯕꯤꯖꯤꯅꯦꯁꯃꯦꯟ ꯍꯥꯏꯕꯁꯤꯗꯤ ꯃꯥꯒꯤ ꯄꯋꯥꯔ ꯃꯌꯥꯝ ꯑꯃ ꯑꯩꯈꯣꯏꯒꯤ ꯁꯤꯖꯤꯟꯅꯔꯛꯄ ꯌꯥꯏꯑꯕ꯫ ꯑꯩꯈꯣꯏ ꯑꯗꯨꯝꯕ ꯄꯋꯥꯔ ꯃꯌꯥꯝꯗꯣ ꯁꯤꯖꯤꯟꯅꯔꯒ ꯉꯁꯥꯏꯒꯤ ꯑꯩꯈꯣꯏꯅ ꯊꯤꯡꯈ꯭ꯔꯤꯕ ꯑꯩꯈꯣꯏꯒꯤ ꯕꯦꯟ ꯇꯧꯈꯤꯕ ꯄꯣꯠꯁꯦ ꯉꯁꯥꯏꯒꯤ ꯃꯅꯤ ꯕ꯭ꯂꯦꯛ ꯑꯩꯈꯣꯏꯒꯤ ꯀꯔꯕꯥꯔ ꯑꯣꯏꯅꯀꯣ, ꯉꯁꯥꯏ ꯃꯣꯏꯗ ꯍꯦꯟꯅ ꯁꯦꯟꯗꯣꯡ ꯂꯩꯕ ꯑꯩꯈꯣꯏꯒꯤ ꯄꯣꯠꯇꯣ ꯑꯩꯈꯣꯏꯒꯤ ꯐꯣꯡꯅ ꯌꯣꯟ ꯌꯥꯗ꯭ꯔꯕꯅꯤꯅ ꯂꯣꯟꯅ ꯌꯣꯜꯂꯦ꯫ ꯂꯣꯟꯅ ꯌꯣꯜꯂꯕꯅꯤꯅ ꯉꯁꯥꯏ ꯃꯥꯏ ꯃꯃꯜꯗꯨꯗꯤ ꯃꯥꯏ ꯉꯁꯥꯏ ꯕꯤꯖꯤꯅꯦꯁꯀꯤ ꯑꯣꯏꯅ ꯌꯥꯝꯅ ꯑꯩꯈꯣꯏꯒꯤ ꯃꯥꯏ ꯒ꯭ꯔꯣꯠꯇꯣ ꯐꯈꯤꯕ ꯌꯥꯏꯀꯣ꯫ ꯑꯗꯨꯝꯕ ꯕꯤꯖꯤꯅꯦꯁꯀꯤ ꯑꯩꯈꯣꯏꯒꯤ ꯒ꯭ꯔꯣꯠ ꯈꯔ ꯐꯈ꯭ꯔꯕ ꯑꯩꯈꯣꯏ ꯀꯔꯕꯥꯔꯋꯥꯂꯥ ꯃꯌꯥꯝꯁꯤꯅ ꯑꯩꯈꯣꯏꯒ ꯉꯁꯥꯏꯒꯤ ꯃꯈꯣꯏꯒ ꯑꯩꯈꯣꯏꯒ ꯆꯦꯂꯦꯟꯖꯤꯡ ꯇꯧꯅꯕ ꯍꯥꯏꯇꯥꯔꯦ꯫ ꯑꯩꯈꯣꯏꯗꯤ ꯁꯔꯀꯥꯔꯒꯤ ꯉꯁꯥꯏꯒꯤ ꯑꯦꯝꯄ꯭ꯂꯣꯌꯤ ꯑꯩꯈꯣꯏꯒꯤ ꯁꯤꯚꯤꯜꯅꯦꯕꯀꯣ꯫ ꯁꯤꯚꯤꯜꯁꯤꯅ ꯑꯩꯈꯣꯏꯅ ꯆꯠꯄ ꯃꯇꯝꯗ, "ꯅꯪꯒꯤ ꯖꯔꯗꯥꯗꯣ ꯑꯩꯈꯣꯏ ꯌꯣꯟꯕ ꯌꯥꯔꯣꯏ, ꯅꯪꯒꯤ ꯇꯥꯇꯥ ꯇ꯭ꯔꯛ ꯄꯨꯔꯛꯄ ꯃꯇꯝꯗ" ꯑꯩꯈꯣꯏꯅ ꯈꯥꯝꯃꯀꯥꯟꯗ ꯑꯩꯈꯣꯏꯗꯗꯤ ꯄꯋꯥꯔ ꯄꯤꯔꯤꯕ꯫ ꯑꯩꯈꯣꯏꯒꯤ ꯐꯨꯗ ꯁꯦꯐꯇꯤ ꯑꯣꯐꯤꯁꯥꯔꯒꯤ ꯑꯩꯈꯣꯏꯒꯤ ꯄꯋꯥꯔꯅꯦ, ꯗ꯭ꯌꯨꯇꯤꯗ ꯉꯁꯥꯏꯒꯤ ꯒꯥꯔꯤ ꯑꯃ ꯂꯥꯛꯄ ꯃꯇꯝꯗ ꯅꯪꯒꯤ ꯆꯤꯟꯖꯥꯛꯁꯦ ꯀꯔꯤ ꯌꯥꯎꯔꯤ ꯃꯅꯨꯡꯁꯤꯗ, ꯑꯩꯈꯣꯏꯒꯤ ꯇꯣꯕꯦꯀꯣꯒꯤ ꯌꯥꯎꯔꯤꯕ꯭ꯔꯥ, ꯅꯠꯇ꯭ꯔꯒꯅ ꯅꯪꯒꯤ ꯑꯩꯈꯣꯏꯒꯤ ꯉꯁꯥꯏꯒꯤ ꯕꯤꯁꯀꯨꯠꯀꯤ ꯑꯥꯏꯇꯦꯝ ꯄꯨꯔꯤꯕ, ꯊꯥꯎ ꯄꯨꯔꯤꯕ꯭ꯔꯥ ꯍꯥꯏꯕꯁꯦ ꯑꯩꯈꯣꯏꯗ ꯉꯁꯥꯏꯒꯤ ꯒꯥꯔꯤ ꯑꯃ ꯁ꯭ꯇꯣꯞ ꯇꯧꯕ ꯍꯥꯏꯁꯦ ꯑꯩꯈꯣꯏ ꯄꯋꯥꯔꯅꯦꯕꯀꯣ꯫ ꯁꯤꯒꯨꯝꯕ ꯃꯌꯥꯝꯁꯦ ꯑꯩꯈꯣꯏꯅ ꯊꯤꯡꯕ, ꯗꯨꯀꯥꯟꯗ ꯆꯠꯂꯒ ꯑꯩꯈꯣꯏꯅ ꯁꯤꯖ ꯇꯧꯁꯟꯕ, ꯁꯤꯒꯨꯝꯕ ꯃꯌꯥꯝꯁꯦ ꯑꯩꯈꯣꯏꯗ ꯂꯣꯏꯅꯃꯛ ꯑꯩꯈꯣꯏ ꯈꯒꯛꯇꯤ ꯑꯩꯈꯣꯏꯒꯤ ꯆꯠꯊꯔꯤ ꯍꯥꯏꯇꯥꯔꯦ꯫ ꯆꯠꯊꯔꯤꯕ ꯃꯔꯝꯁꯤꯗ ꯉꯁꯥꯏꯒꯤ ꯆꯥꯁꯤꯜꯂꯛꯏꯕ ꯗꯤꯃꯥꯟ, ꯑꯩꯈꯣꯏꯒꯤ ꯐꯪꯉꯛꯏꯕ ꯄꯣꯠꯁꯤꯅ ꯉꯁꯥꯏꯒꯤ ꯃꯁꯤꯡꯁꯦ ꯑꯩꯈꯣꯏꯒꯤ ꯍꯦꯟꯖꯜꯂꯛꯄ ꯍꯥꯏꯇꯥꯔꯦꯀꯣ꯫ ꯉꯁꯤ ꯑꯃ ꯑꯩꯈꯣꯏꯅ ꯇꯥꯇꯥ ꯂꯣꯗ ꯑꯅꯤ ꯑꯍꯨꯝ ꯐꯥꯒꯅꯤ, ꯍꯌꯦꯡ ꯅꯣꯡꯉꯥꯜꯂꯒ ꯑꯃꯨꯛ ꯑꯩꯈꯣꯏꯒꯤ ꯑꯁꯥꯏꯗ ꯑꯃꯨꯛ ꯇꯥꯇꯥ ꯒꯥꯔꯤ ꯑꯃꯃꯨꯛ ꯐꯥꯔꯦ ꯍꯥꯏꯒꯅꯤ꯫ ꯑꯗꯨꯒ ꯑꯩꯈꯣꯏꯗꯁꯨ ꯉꯁꯥꯏꯒꯤ ꯊꯕꯛ ꯇꯧꯕ ꯃꯇꯝꯗ ꯍꯥꯏꯔꯤꯕ ꯄꯣꯠ ꯃꯌꯥꯝꯁꯦ ꯑꯩꯈꯣꯏꯒꯤ ꯀꯂꯦꯛꯁꯟ ꯇꯧꯔ ꯊꯝꯗꯣꯔꯤꯕꯅꯤ꯫ ꯀꯂꯦꯛꯁꯟ ꯇꯧꯔ ꯊꯝꯕ ꯃꯇꯨꯡꯗ ꯑꯩꯈꯣꯏꯒꯤ ꯍꯦꯛꯇ, "ꯅꯪꯒꯤ ꯄꯣꯠꯇꯣ ꯐꯥꯔꯦ, ꯑꯗꯣ ꯑꯩꯈꯣꯏ ꯂꯥꯛꯑꯣ ꯀꯧꯔꯦ, ꯅꯪ ꯁꯤ ꯄꯣꯠꯁꯦ ꯍꯧꯖꯤꯛ ꯑꯩꯈꯣꯏ ꯗꯤꯁꯄꯣꯖ ꯇꯧꯔꯁꯤ, ꯍꯦꯛꯇ ꯍꯩꯗꯣꯛꯈ꯭ꯔꯁꯤ, ꯃꯥꯡꯈ꯭ꯔꯁꯤ" ꯍꯥꯏꯕ ꯌꯥꯗꯦꯕ꯫ ꯑꯩꯈꯣꯏꯗ ꯉꯁꯥꯏꯒꯤ ꯑꯥꯏꯟꯒꯤ ꯊꯣꯡ ꯑꯃ ꯑꯩꯈꯣꯏꯗ ꯂꯩꯔꯤꯕ꯫ Food Safety and Standard Actꯀꯤ ꯃꯇꯨꯡ ꯏꯟꯅ ꯑꯩꯈꯣꯏꯒꯤ ꯑꯦꯖꯨꯗꯤꯀꯦꯇꯤꯡ ꯑꯣꯐꯤꯁꯥꯔ ꯑꯅ ꯑꯩꯈꯣꯏ ADMꯁꯤꯡꯅ ꯍꯧꯖꯤꯛꯁꯦ ꯄꯨꯔꯤ, ꯗꯤꯁꯇ꯭ꯔꯤꯛ ꯈꯨꯗꯤꯡꯃꯛꯇꯀꯣ꯫ ꯃꯁꯤꯁꯨ ꯑꯩꯈꯣꯏꯒꯤ ꯍꯣꯜ ꯇꯥꯏꯝ, ꯐꯨꯜ ꯇꯥꯏꯝ ꯑꯅ ꯑꯣꯏꯍꯜꯂꯣ ꯍꯥꯏꯕꯅꯤ, ꯏꯟꯗꯤꯌꯥ ꯁꯔꯀꯥꯔꯒꯤ ꯑꯣꯏꯅ ꯑꯩꯈꯣꯏꯒꯤ ꯑꯦꯛꯇ ꯌꯥꯎꯔꯤꯕꯁꯤꯗꯤ꯫ ꯑꯗꯨꯅ ꯑꯦꯛꯇ ꯌꯥꯎꯔꯤꯕ ꯀꯩꯅꯣꯁꯦ ꯑꯩꯈꯣꯏꯅ ꯃꯅꯤꯄꯨꯔ ꯁꯔꯀꯥꯔꯒꯤ ꯑꯩꯈꯣꯏꯒꯤ ꯉꯁꯥꯏꯒꯤ ꯐꯥꯏꯅꯥꯟꯁꯤꯌꯦꯜ ꯑꯩꯈꯣꯏꯒꯤ ꯀꯩꯅꯣ ꯗꯤꯐꯤꯀꯜꯇꯤ, ꯑꯩꯈꯣꯏ ꯄ꯭ꯔꯣꯕ꯭ꯂꯦꯝ ꯂꯩꯕꯗꯒꯤ ADMꯁꯤꯡꯅ ꯑꯩꯈꯣꯏ ꯍꯧꯖꯤꯛꯁꯦ ꯄꯨꯔꯒ ꯆꯥꯔꯖ ꯑꯣꯏꯅ ꯂꯩꯔꯤꯕ꯫ ꯑꯗꯨ ADMꯁꯤꯡꯗ ꯉꯁꯥꯏ ꯑꯩꯈꯣꯏ ꯐꯨꯗ ꯁꯦꯐꯇꯤ ꯑꯣꯐꯤꯁꯥꯔꯁꯤꯡꯅ ꯀꯦꯁ ꯑꯃ ꯐꯥꯏꯜ ꯇꯧꯔꯦꯕꯀꯣ꯫ ꯁꯄꯣꯁ ꯑꯩꯈꯣꯏ ꯖꯔꯗꯥꯒꯤ ꯍꯥꯏꯔꯦ, ꯉꯁꯥꯏ ꯃꯥꯏ ꯇꯤꯝ ꯑꯃ ꯍꯥꯏꯔꯤꯕ XYZ ꯇꯤꯝꯗꯨ ꯐꯥꯔꯛꯄ ꯃꯇꯝꯗ ꯃꯥꯒꯤ ꯒꯥꯔꯤ, ꯑꯗꯩ ꯃꯥꯒꯤ ꯑꯗꯨꯗ ꯄꯣꯔꯛꯏꯕ ꯑꯩꯈꯣꯏ ꯄꯣꯠꯂꯝ ꯃꯌꯥꯝꯁꯤꯡ, ꯑꯗꯩ ꯃꯁꯤꯡ ꯀꯌꯥꯅꯣ ꯀꯥꯎꯟꯇꯤꯡ ꯇꯧꯗꯅ, ꯑꯗꯩ ꯃꯁꯤ ꯂꯨꯄꯥ ꯀꯌꯥꯒꯤ ꯑꯩꯈꯣꯏꯒꯤ ꯀꯩꯅꯣ, ꯑꯣꯄꯟ ꯃꯥꯔꯀꯦꯠꯇ ꯀꯌꯥꯒꯤ ꯑꯣꯏꯒꯅꯤ? ꯑꯗꯣ ꯍꯥꯏꯔꯤꯕ ꯑꯩꯈꯣꯏꯒꯤ ꯑꯦꯛꯁꯦ ꯑꯩꯈꯣꯏꯒꯤ ꯉꯁꯥꯏꯒꯤ ꯃꯥꯅ ꯑꯩꯈꯣꯏꯅ ꯏꯝꯄ꯭ꯂꯤꯃꯦꯟ ꯇꯧꯔꯤꯕꯅꯤ ꯑꯦꯖꯦꯟꯁꯤꯅꯤꯅ, ꯀꯔꯝꯕ ꯁꯦꯛꯁꯟꯗ ꯄꯥꯜꯂꯒ ꯃꯍꯥꯛꯁꯦ ꯑꯩꯈꯣꯏꯒꯤ ꯗꯟꯗꯤ ꯄꯤꯒꯗꯒꯦꯁꯦ ꯑꯩꯈꯣꯏꯅ ꯉꯁꯥꯏꯒꯤ ꯑꯃꯨꯛ ꯀꯦꯁ ꯐꯥꯏꯜ ꯑꯃ ꯑꯩꯈꯣꯏ ꯔꯤꯄꯣꯔꯠ ꯃꯌꯥꯝꯁꯤ ꯏꯈꯠꯂꯒ ꯑꯩꯈꯣꯏ ꯉꯁꯥꯏꯒꯤ ꯑꯦꯖ ꯑꯦ ꯑꯩꯈꯣꯏꯒꯤ ꯑꯦꯗꯚꯣꯀꯦꯠ ꯑꯃ ꯇꯧꯕ ꯑꯗꯨꯃꯥꯏꯅ ꯑꯩꯈꯣꯏ ꯐꯥꯏꯜ ꯑꯃ ꯄꯨꯔꯥ ꯑꯩꯈꯣꯏ ꯐꯥꯏꯂꯤꯡ ꯁꯤꯁꯇꯦꯝ ꯑꯃ ꯁꯦꯝꯃꯒ ꯑꯩꯈꯣꯏ ADM, ꯑꯩꯈꯣꯏ ꯑꯦꯛꯖꯤꯀ꯭ꯌꯨꯇꯤꯡ ꯑꯣꯐꯤꯁꯥꯔꯁꯤꯗ ꯑꯩꯈꯣꯏ ꯀꯦꯁꯁꯦ ꯑꯩꯈꯣꯏꯒꯤ ꯁꯕꯃꯤꯠ ꯇꯧꯒꯅꯦꯕ꯫ ꯀꯦꯁꯁꯦ ꯁꯕꯃꯤꯠ ꯇꯧꯔꯒ ꯉꯁꯥꯏꯒꯤ ꯏꯝꯄ꯭ꯔꯤꯖꯟꯃꯦꯟ ꯍꯥꯏꯇꯥꯔꯦ, ꯑꯩꯈꯣꯏꯒꯤ ꯖꯦꯜꯗ ꯊꯝꯒꯗꯧꯕ ꯑꯩꯈꯣꯏ ꯌꯥꯎ ꯇꯥꯔꯒꯗꯤ ꯑꯩꯈꯣꯏ ꯉꯁꯥꯏꯒꯤ ꯗꯤꯖꯤꯒꯅꯦꯇꯦꯗ ꯑꯣꯐꯤꯁꯥꯔ ꯍꯥꯏ, ꯑꯩꯈꯣꯏ ꯐꯨꯗ ꯁꯦꯐꯇꯤ ꯑꯣꯐꯤꯁꯥꯔꯒꯤ ꯃꯊꯛꯇ ꯑꯃ ꯂꯩꯀꯣ꯫ ꯍꯧꯖꯤꯛꯅ ꯆꯤꯐ ꯃꯦꯗꯤꯀꯦꯜ ꯑꯣꯐꯤꯁꯥꯔꯁꯤꯡ, CMOꯁꯤꯡꯅ ꯄꯨꯏꯀꯣ꯫ ꯃꯈꯣꯏꯁꯤ ꯁꯤꯁꯨ ꯏꯟꯆꯥꯔꯖꯅꯤ, ꯁꯤꯁꯨ ꯐꯨꯜ ꯇꯥꯏꯝ ꯑꯣꯏꯂꯣꯏ ꯍꯥꯏꯕꯅꯤ ꯑꯩꯈꯣꯏ ꯑꯦꯁ ꯄꯥꯔ ꯑꯦꯛꯀꯤ ꯃꯇꯨꯡ ꯏꯟꯅꯗꯤꯀꯣ꯫ ꯑꯗꯨꯅ ꯍꯥꯏꯔꯤꯕ ꯑꯩꯈꯣꯏꯒꯤ ꯀꯩꯅꯣꯁꯤꯡꯁꯤꯅ ꯑꯩꯈꯣꯏꯒꯤ ꯀꯣꯃꯤꯁꯅꯔ ꯐꯨꯗ ꯁꯦꯐꯇꯤ, ꯁꯤꯁꯤꯅ ꯁ꯭ꯇꯦꯠ ꯐꯨꯗ ꯁꯦꯐꯇꯤ ꯀꯣꯃꯤꯁꯅꯔꯁꯦ ꯑꯩꯈꯣꯏꯒꯤ ꯑꯦꯕ꯭ꯔꯤ ꯑꯩꯈꯣꯏ ꯍꯦꯜꯊꯀꯤ ꯁꯦꯀ꯭ꯔꯦꯇꯔꯤ ꯅꯠꯇ꯭ꯔꯒꯅ ꯄ꯭ꯔꯤꯟꯁꯤꯄꯥꯜ ꯁꯦꯀ꯭ꯔꯦꯇꯔꯤꯁꯤꯅ ꯑꯩꯈꯣꯏꯒꯤ ꯑꯦꯖ ꯑꯦ ꯑꯩꯈꯣꯏ ꯁ꯭ꯇꯦꯠ ꯐꯨꯗ ꯁꯦꯐꯇꯤ ꯀꯃꯤꯁꯅꯔ ꯑꯣꯏꯌꯦꯕꯀꯣ꯫ ꯑꯗꯨꯅ ꯑꯩꯈꯣꯏꯒꯤ ꯁꯨꯃꯥꯏꯅ ꯑꯩꯈꯣꯏ ꯂꯩꯔꯤꯕ ꯏꯁꯇ꯭ꯔꯛꯆꯔꯁꯤꯗ ꯑꯩꯈꯣꯏꯒꯤ ꯉꯁꯥꯏꯒꯤ ꯐꯣꯂꯣ ꯇꯧꯗ ꯌꯥꯗꯦꯕ꯫ ꯀꯥꯜꯂꯒ ꯍꯦꯛꯇ ꯊꯕꯛ ꯇꯧꯕ ꯌꯥꯗꯦ꯫ ꯑꯩꯈꯣꯏ ꯀꯃꯤꯁꯅꯔ ꯐꯨꯗ ꯁꯦꯐꯇꯤꯗꯒꯤ ꯑꯦꯄ꯭ꯔꯨꯚꯦꯜ ꯂꯧꯒꯅꯤ, ꯗꯤꯖꯤꯒꯅꯦꯇꯦꯗ ꯑꯣꯐꯤꯁꯥꯔꯗꯒꯤ ꯑꯩꯈꯣꯏꯒꯤ ꯑꯦꯄ꯭ꯔꯨꯚꯦꯜ ꯂꯧꯒꯅꯤ, ꯑꯌꯥꯕ ꯂꯧꯒꯅꯤ꯫ ꯑꯗꯨꯅ ꯍꯥꯏꯔꯤꯕ ꯄꯨꯝꯅꯃꯛꯁꯦ ꯑꯩꯈꯣꯏꯒꯤ ꯐꯥꯏꯂꯤꯡ ꯁꯤꯁꯇꯦꯝꯁꯦ ꯃꯁꯤ ꯀꯥꯜꯂ ꯃꯇꯨꯡꯗ ꯑꯩꯈꯣꯏ ꯆꯠꯂꯨꯕ ꯃꯇꯝꯗ ꯑꯩꯈꯣꯏꯒꯤ ꯑꯦꯛꯁꯤꯗ ꯑꯩꯈꯣꯏ ꯉꯁꯥꯏꯒꯤ ꯑꯩꯈꯣꯏꯗ ꯑꯣꯏꯅ ꯉꯁꯥꯏꯒꯤ ꯄꯦꯅꯥꯜꯇꯤ ꯆꯥꯒꯅꯦꯕ꯫ ꯑꯣꯀꯦ꯫ ꯑꯗꯨꯅ ꯑꯁꯤꯒꯤ ꯊꯕꯛ ꯌꯥꯝ ꯇꯧꯅꯤꯡꯉꯒꯁꯨ, ꯇꯧꯅꯤꯡꯉꯒꯁꯨ, ꯁꯤꯒꯨꯝꯕ ꯑꯩꯈꯣꯏꯒꯤ ꯄ꯭ꯔꯣꯁꯤꯖꯔ ꯃꯌꯥꯝꯁꯤꯡꯁꯦ ꯑꯩꯈꯣꯏꯅ ꯉꯁꯤ ꯑꯃ ꯕꯖꯥꯔꯗ ꯄꯣꯠ ꯄꯣꯠꯂꯦ ꯑꯩꯅ ꯍꯦꯛꯇ ꯃꯩꯈꯦꯠ ꯆꯨꯔ ꯍꯦꯛꯇ ꯃꯩ ꯊꯥꯗꯣꯛꯄ ꯌꯥꯗꯦꯕ꯫ ꯑꯥꯏꯟꯒꯤ ꯑꯩꯈꯣꯏ ꯉꯁꯥꯏ ꯄ꯭ꯔꯣꯁꯤꯖꯔꯗꯨ ꯆꯠꯊꯗ꯭ꯔꯒꯗꯤ꯫ ꯑꯣꯀꯦ, ꯑꯥꯏꯟꯒꯤ ꯄ꯭ꯔꯣꯁꯤꯖꯔꯁꯦ ꯌꯥꯝꯅ ꯁꯥꯡꯕ꯫ ꯍꯣꯏ, ꯈꯔ ꯁꯥꯡꯉꯤ꯫ ꯑꯗꯨ ꯆꯨꯝꯗ꯭ꯔꯤꯡ ꯆꯨꯝꯕ ꯖꯂꯦꯕꯤꯗꯧꯅ꯫ ꯍꯣꯏ, ꯍꯣꯏ꯫ ꯈꯔ ꯂꯩꯕꯅꯤꯅ ꯑꯩꯈꯣꯏꯒꯤ ꯑꯣꯐꯤꯁꯔꯁꯤꯡꯅꯁꯨ ꯐꯨꯗ ꯁꯦꯐꯇꯤ ꯑꯩꯈꯣꯏꯒꯤ ꯁ꯭ꯇꯦꯟꯗꯔꯠ ꯋꯤꯡꯒꯤ ꯑꯣꯐꯤꯁꯔ ꯃꯌꯥꯝ ꯑꯗꯒꯤ ꯑꯦꯝꯄ꯭ꯂꯣꯌꯤ ꯃꯌꯥꯝꯁꯤꯡꯅꯁꯨ ꯊꯕꯛ ꯁꯦꯡꯅ ꯇꯧꯅꯤꯡꯕ ꯇꯥꯔꯒꯁꯨ ꯃꯈꯣꯏꯒꯤ ꯃꯊꯛꯇꯁꯨ ꯄ꯭ꯔꯣꯁꯦꯁꯁꯤ ꯁ꯭ꯇꯦꯞ ꯕꯥꯏ ꯁ꯭ꯇꯦꯞ ꯇꯧꯒꯗꯕ, ꯀꯥꯟꯕ ꯌꯥꯗꯕ ꯃꯌꯥꯝ ꯑꯃꯁꯨ ꯂꯩꯕ, ꯑꯗꯨꯒ ꯂꯩꯔꯤꯕ ꯑꯦꯛ ꯑꯁꯤꯁꯨ ꯑꯩꯈꯣꯏꯒꯤ ꯃꯌꯥ ꯌꯧꯗꯕ ꯀꯩ ꯑꯃꯒꯨꯝꯅ ꯄꯅꯤꯁꯃꯦꯟꯒꯤ ꯄ꯭ꯔꯣꯕꯤꯖꯟꯁꯤ ꯌꯥꯎꯗꯕꯅ ꯃꯔꯝ ꯑꯣꯏꯗꯨꯅ ꯀꯥ ꯍꯦꯟꯕ ꯑꯦꯛꯁꯟ ꯂꯧꯈꯠꯄ ꯉꯝꯗꯕ, ꯃꯗꯨꯒꯅꯁꯨ ꯑꯩꯈꯣꯏ ꯁꯤꯁꯇꯦꯃꯦꯇꯤꯛ ꯔꯤꯖꯜꯠ ꯑꯃ ꯑꯣꯏꯅ ꯃꯁꯤ ꯏꯝꯄꯣꯔꯠ ꯇꯧꯁꯤꯜꯂꯛꯄꯗ ꯌꯣꯟꯕꯗ ꯊꯤꯡꯕ ꯉꯝꯗꯕꯒꯤ ꯃꯔꯝ ꯑꯃꯁꯨ ꯑꯣꯏꯔꯤ꯫ ꯄ꯭ꯂꯁ ꯑꯩꯈꯣꯏꯒꯤ ꯇꯧꯖꯔꯤꯕ ꯑꯣꯐꯤꯁꯔꯁꯤꯡ ꯑꯁꯤꯅ ꯑꯩꯈꯣꯏꯒꯤ ꯄꯨꯛꯅꯤꯡ ꯆꯪꯅ ꯊꯋꯥꯏ ꯌꯥꯎꯅ ꯌꯥꯝꯅ ꯔꯦꯁꯄꯣꯟꯁꯤꯕꯜ ꯑꯣꯏꯅ ꯇꯧꯒꯦ ꯍꯥꯏꯕ ꯇꯥꯔꯒꯁꯨ, ꯀꯥꯞꯈꯤꯕ ꯀꯦꯔꯣꯟ ꯃꯔꯨꯁꯤ ꯔꯤꯕꯥꯎꯟ ꯇꯧꯔꯒ ꯍꯜꯂꯛꯄꯒꯤ ꯃꯑꯣꯡꯗ ꯇꯧꯔꯤꯕ ꯊꯕꯛꯇꯨꯒꯤ, ꯀꯩ ꯍꯥꯏꯇꯥꯔꯦ, ꯑꯩꯈꯣꯏꯒꯤ ꯔꯤꯕꯥꯎꯟ ꯑꯣꯏꯅ ꯑꯣꯐꯤꯁꯔꯁꯤꯡ ꯑꯁꯤꯒꯤ ꯃꯔꯛꯇ ꯃꯊꯛꯇ ꯂꯥꯛꯄꯒꯤ ꯋꯥꯐꯝꯁꯨ ꯃꯌꯥꯝ ꯑꯃ ꯂꯩꯔꯤ꯫ ꯑꯣꯟ ꯗꯦꯠ ꯅꯣꯠ, ꯉꯁꯤꯒꯤ ꯑꯣꯏꯅꯗꯤ ꯃꯅꯨꯡ ꯍꯨꯠꯅꯒꯤ ꯊꯧꯔꯝꯁꯦ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝ ꯑꯁꯤꯗ ꯑꯣꯖꯥ ꯁꯨꯅꯤꯜ ꯑꯃꯗꯤ ꯑꯣꯖꯥ ꯔꯇꯅ ꯂꯦꯡꯕꯤꯔꯛꯇꯨꯅ ꯊꯧꯔꯝ ꯑꯁꯤ ꯃꯄꯨꯡ ꯐꯥꯍꯟꯕꯤꯗꯃꯛꯇ ꯑꯣꯖꯥ ꯑꯅꯤꯕꯨ ꯊꯥꯒꯠꯆꯕ ꯐꯣꯡꯗꯣꯛꯆꯔꯤ꯫ Appreciate your joining. ꯃꯁꯤꯅꯤ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏꯒꯤ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impacttvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ With that, this is Raj Nongthombam signing out. See you same time next time at prime time. Have a good night.